ꯄꯤꯔꯤꯕ, ꯁꯥꯔꯇꯤꯐꯤꯀꯦꯠ ꯄꯤꯔꯤꯕ ꯑꯃꯁꯨꯡ ꯊꯕꯛ ꯂꯧꯔꯤꯕ ꯑꯣꯊꯣꯔꯤꯇꯤ, ꯗꯤꯄꯥꯔꯠꯃꯦꯟ ꯑꯣꯐꯤꯁꯥꯔꯁꯤꯡ ꯑꯗꯨꯁꯤꯡꯗ ꯑꯩꯈꯣꯏꯅ ꯇꯥꯏꯅꯒꯗꯕꯅꯤ꯫ ꯑꯗꯨꯗꯤ ꯃꯈꯣꯏꯅ ꯁꯥꯟꯅꯔꯒ ꯃꯇꯝ ꯑꯗꯨꯗ ꯅꯠꯇ꯭ꯔꯁꯨ ꯃꯣꯏꯒꯤ ꯃꯔꯤ ꯃꯇꯥꯒꯨꯝꯕ ꯅꯠꯇ꯭ꯔꯒꯅ ꯁꯥꯖꯤꯟꯅꯕ ꯁꯨꯃꯥꯏꯅ ꯇꯧꯔꯒꯁꯨ ꯏꯌꯥ ꯌꯥꯕꯒꯨꯝꯅ ꯇꯧꯔꯒ ꯃꯅꯤꯄꯨꯔ ꯒꯣꯔꯃꯦꯟꯗ ꯇꯥꯏꯅꯕꯁꯤꯗꯤ ꯑꯩ ꯆꯨꯝꯂꯣꯏꯅ ꯈꯜꯂꯤ, ꯄꯕ꯭ꯂꯤꯛꯇ ꯇꯥꯏꯅꯕꯁꯤ ꯆꯨꯝꯂꯣꯏꯅ ꯈꯜꯂꯤ꯫ ꯄꯥꯏꯔꯤꯕ ꯃꯤꯗꯨꯅꯁꯨ ꯑꯦꯅꯤ ꯀꯨꯀꯤ ꯇ꯭ꯔꯥꯏꯕ ꯂꯧꯔꯝꯂꯒꯗꯤ ꯌꯥꯗꯦ꯫ ꯑꯦꯅꯤ ꯀꯨꯀꯤ ꯇ꯭ꯔꯥꯏꯕ, ꯇ꯭ꯔꯥꯏꯕ ꯂꯩꯇꯦꯕ꯫ ꯑꯦꯅꯤ ꯀꯨꯀꯤ ꯇ꯭ꯔꯥꯏꯕꯇ ꯃꯈꯣꯏꯅ ꯄꯤꯒꯗꯕꯅꯦꯕ꯫ ꯍꯧꯖꯤꯛ ꯍꯥꯏꯒꯨꯝꯅ ꯑꯦꯅꯤ ꯀꯨꯀꯤ ꯇ꯭ꯔꯥꯏꯕꯇ ꯄꯨꯜꯂꯤꯁꯤ ꯑꯥꯏꯃꯣꯟ, ꯑꯅꯥꯟ, ꯁꯤꯝꯇꯦ, ꯒꯥꯡꯇꯦ, ꯃꯥꯇꯦ ꯍꯥꯏꯈꯠ ꯂꯩꯔꯤ꯫ ꯑꯁꯨꯃꯥꯏꯅ ꯂꯧꯕ ꯇꯥꯔꯁꯨ ꯃꯥꯇꯦꯒꯤꯗ ꯂꯧꯕ ꯇꯥꯕꯅꯤ, ꯁꯤꯝꯇꯦꯗ ꯂꯧꯕ ꯇꯥꯕꯅꯤ, ꯑꯗꯨ ꯒꯥꯡꯇꯦꯗ ꯂꯧꯕ ꯇꯥꯕꯅꯤ꯫ ꯑꯗꯣ ꯑꯦꯅꯤ ꯀꯨꯀꯤ ꯇ꯭ꯔꯥꯏꯕꯇꯗꯤ ꯇ꯭ꯔꯥꯏꯕ ꯁꯥꯔꯇꯤꯐꯤꯀꯦꯠ ꯄꯤꯕ ꯌꯥꯔꯣꯏ꯫ ꯑꯗꯨꯅ ꯃꯁꯤ ꯀꯨꯀꯤꯗꯁꯨ ꯄꯤꯕ ꯌꯥꯗꯦ꯫ ꯀꯨꯀꯤ ꯍꯥꯏꯕꯁꯤꯗ ꯁꯤ ꯇ꯭ꯔꯥꯏꯕ ꯅꯠꯇꯦꯕ꯫ ꯃꯁꯤ ꯈꯪꯒꯗꯕꯅꯦꯕ꯫ ꯑꯗꯨ ꯇ꯭ꯔꯥꯏꯕ ꯅꯠꯇꯕꯗꯨꯗ ꯇ꯭ꯔꯥꯏꯕ ꯁꯥꯔꯇꯤꯐꯤꯀꯦꯠ ꯄꯤꯕꯗꯤ ꯁꯨꯡꯌꯥ ꯌꯥꯔꯣꯏ꯫ ꯍꯧꯖꯤꯛꯀꯤ ꯑꯩꯈꯣꯏꯅ ꯀꯟꯐ꯭ꯌꯨꯖꯟ ꯌꯥꯝ ꯆꯠꯄꯁꯦ, ꯊꯥꯗꯧ ꯂꯣꯟꯁꯦ ꯀꯨꯀꯤꯗꯁꯨ ꯉꯥꯡꯉꯦꯕ꯫ ꯊꯥꯗꯧ ꯂꯣꯟ ꯉꯥꯡꯕꯁꯤꯡꯁꯦ ꯀꯨꯀꯤꯅꯁꯨ ꯑꯗꯨꯝ ꯊꯥꯗꯧ ꯂꯣꯟ ꯉꯥꯡꯉꯦꯕꯀꯣ꯫ ꯑꯗꯨꯅꯅꯤ ꯃꯣꯏꯁꯤꯗ ꯊꯥꯗꯧꯅ ꯀꯅꯥꯅꯣ, ꯀꯨꯀꯤꯅ ꯀꯅꯥꯅꯣ ꯌꯥꯝ ꯋꯥꯔꯤꯁꯦ꯫ ꯑꯗꯨ ꯑꯁꯦꯡꯕ ꯍꯥꯎꯀꯤꯞ ꯀꯗꯥꯏꯗ ꯂꯩ? ꯃꯅꯤꯄꯨꯔꯗ ꯂꯩꯔꯛꯂꯤꯕ ꯆꯍꯤ ꯆꯥ ꯀꯌꯥ ꯂꯩꯔꯛꯄ ꯍꯥꯎꯀꯤꯞ ꯀꯅꯥ ꯀꯅꯥꯅꯣ? ꯐꯣꯔꯦꯟꯗꯒꯤ ꯂꯥꯛꯄ ꯍꯥꯎꯀꯤꯞ ꯀꯅꯥꯅꯣ? ꯑꯗꯨꯒ ꯒꯥꯡꯇꯦꯒꯨꯝꯕ ꯑꯇꯣꯞꯄ, ꯃꯥꯇꯦ ꯁꯤꯝꯇꯦꯒꯨꯝꯕ ꯑꯇꯣꯞꯄ ꯕ꯭ꯔꯃꯥꯗꯒꯤ ꯂꯥꯛꯄꯅ ꯀꯅꯥꯅꯣ ꯁꯤꯝꯇꯦꯁꯦ? ꯑꯗꯨꯒ ꯍꯥꯟꯅ ꯂꯩꯔꯝꯕꯅ ꯀꯔꯝꯕꯅꯣ ꯍꯥꯏꯕꯗꯣ ꯃꯗꯨ ꯑꯩꯈꯣꯏ ꯈꯪꯕ ꯑꯃ ꯆꯪꯉꯦꯕ꯫ ꯃꯁꯤ ꯈꯪꯗꯕꯁꯤ ꯑꯩꯈꯣꯏ ꯒꯣꯔꯃꯦꯟꯗ ꯑꯩꯈꯣꯏꯅ ꯉꯥꯡꯖꯅꯤꯡꯕꯗꯤ ꯒꯣꯔꯃꯦꯟꯕꯨ ꯍꯦꯛ ꯇꯥꯏꯅꯩꯅ ꯂꯧꯕꯗꯤ ꯌꯥꯏ, ꯑꯗꯨꯕꯨ ꯇꯥꯏꯅꯐꯝ ꯊꯣꯛꯄꯒꯤ ꯇꯥꯏꯅꯕꯅꯤ꯫ ꯃꯔꯝꯗꯤ ꯂꯥꯛꯂꯤꯕ ꯄꯨꯝꯅꯃꯛ ꯑꯁꯦ ꯐꯣꯔꯦꯅꯔꯅꯤ꯫ ꯍꯧꯖꯤꯛ ꯑꯦꯛꯖꯥꯝꯄꯜ ꯑꯩꯈꯣꯏ ꯅꯥꯒꯥꯂꯦꯟꯗꯁꯨ, ꯅꯥꯒꯥꯂꯦꯟꯗ ꯇꯥꯗꯕ, ꯅꯥꯒꯥꯂꯦꯟꯗ ꯂꯩꯇꯕ ꯅꯥꯒꯥꯁꯤꯅ ꯍꯦꯛꯇ ꯂꯥꯛꯑꯒ ꯅꯥꯒꯥꯂꯦꯟꯗ ꯊꯕꯛ ꯍꯦꯛꯇ ꯑꯦꯄ꯭ꯂꯥꯏ ꯇꯧꯕ ꯌꯥꯗꯦꯕ ꯀꯣ꯫ ꯑꯗꯨꯃꯥꯏꯅ ꯑꯁꯨꯝꯕ ꯂꯩꯔꯒꯗꯤ ꯒꯣꯔꯃꯦꯟꯁꯤꯅ ꯆꯦꯛꯁꯤꯟꯍꯧꯗꯕꯒꯤꯅꯦꯕ꯫ ꯑꯗꯨꯒ ꯂꯩꯔꯤꯕ ꯄꯨꯝꯅꯃꯛ ꯑꯁꯦ ꯑꯩꯗꯤ ꯇꯥꯏꯅꯅꯤꯡꯕꯗꯤ ꯍꯧꯖꯤꯛꯀꯤ ꯀꯝꯃ꯭ꯌꯨꯅꯤꯇꯤ ꯑꯃꯒꯤ ꯑꯃꯒꯤ ꯋꯥ ꯅꯠꯇꯦ, ꯃꯁꯤꯗꯤ ꯑꯁꯦꯡꯕ ꯋꯥꯅꯤ꯫ ꯀꯨꯀꯤꯅꯁꯨ ꯁꯥꯎꯐꯝ ꯊꯣꯛꯇꯦ, ꯊꯥꯗꯧꯅꯁꯨ ꯁꯥꯎꯐꯝ ꯊꯣꯛꯇꯦ, ꯅꯠꯇꯕ ꯄꯥꯏꯔꯝꯕꯗꯨꯗꯤ ꯃꯈꯣꯏꯅꯁꯨ ꯂꯧꯊꯣꯛꯎ ꯍꯥꯏꯕ ꯗꯔꯀꯥꯔ ꯑꯣꯏ꯫ ꯑꯗꯨꯕꯨ ꯀꯨꯀꯤꯒꯤ ꯃꯤꯡꯗ ꯇ꯭ꯔꯥꯏꯕ ꯁꯥꯔꯇꯤꯐꯤꯀꯦꯠ ꯂꯧꯔꯝꯂꯕ, ꯑꯦꯅꯤ ꯀꯨꯀꯤꯒꯤ ꯃꯤꯡꯗ ꯑꯦꯅꯤ ꯀꯨꯀꯤ ꯇ꯭ꯔꯥꯏꯕ ꯍꯥꯏꯕ ꯃꯤꯡꯗꯨꯗ ꯄꯥꯏꯅꯕ ꯑꯁꯤꯒꯨꯝꯕ ꯂꯩꯔꯒꯗꯤ, ꯑꯗꯨ ꯇꯉꯥꯏ ꯐꯗꯅ ꯃꯁꯤ ꯂꯩꯔꯤꯕ ꯃꯗꯨꯒꯤ ꯀꯣꯇꯥꯗ ꯆꯪꯂꯤꯕ ꯁꯥꯔꯇꯤꯐꯤꯀꯦꯠꯇꯨ ꯀꯦꯟꯁꯦꯜ ꯑꯣꯏꯔꯗꯤ ꯃꯥ ꯊꯕꯛꯁꯨ ꯀꯦꯟꯁꯦꯜ ꯑꯣꯏꯕ ꯇꯥꯕꯅꯤ, ꯅꯝꯕꯔ 1꯫ ꯑꯗꯨꯝꯕ ꯄꯥꯏꯈꯠꯄꯤꯌꯨ꯫ ꯑꯗꯨꯒ ꯑꯅꯤꯁꯨꯕꯗꯨꯅ ꯑꯩꯈꯣꯏ ꯒꯣꯔꯃꯦꯟ ꯑꯃꯨꯛ ꯀꯟꯐ꯭ꯌꯨꯖꯟ ꯆꯠꯂꯤ꯫ ꯊꯥꯗꯣꯛꯂ ꯂꯩꯔꯤꯕ ꯀ꯭ꯂꯥꯟ ꯃꯌꯥꯝ, ꯒꯥꯡꯇꯦ, ꯃꯥꯇꯦ, ꯁꯤꯝꯇꯦꯗꯣ, ꯑꯗꯨꯒ ꯑꯦꯅꯤ ꯀꯨꯀꯤ ꯇ꯭ꯔꯥꯏꯕ ꯌꯥꯎꯔꯝꯃꯗꯤ ꯃꯁꯤꯁꯨ ꯂꯧꯊꯣꯛꯄꯤꯌꯣꯕ꯫ ꯇꯁꯦꯡ ꯇꯁꯦꯡꯅ ꯊꯥꯗꯧꯒꯤꯗ ꯂꯩꯒꯗꯕ ꯀꯅꯥꯅꯣ ꯁꯤ ꯂꯩꯔꯦ꯫ ꯑꯗꯨꯒ ꯑꯦꯅꯤ ꯀꯨꯀꯤ ꯇ꯭ꯔꯥꯏꯕꯁꯨ ꯊꯥꯗꯧ ꯂꯩꯕ, ꯑꯗꯨꯒ ꯊꯥꯗꯧꯗꯁꯨ ꯍꯥꯎꯀꯤꯞ ꯂꯩꯕ, ꯊꯥꯗꯧꯁꯨ ꯍꯥꯎꯀꯤꯞ ꯂꯩꯕ, ꯒꯥꯡꯇꯦꯁꯨ ꯂꯩꯕ, ꯁꯤꯂꯧ ꯂꯩꯕ, ꯑꯗꯨꯅ ꯌꯥꯗꯦ꯫ ꯗꯕꯜ ꯑꯗꯨꯑꯣꯏꯗꯤ ꯃꯣꯏ ꯀꯣꯇꯥꯁꯤ ꯗꯕꯜ ꯂꯧꯈ꯭ꯔꯦꯕꯀꯣ꯫ ꯁꯣꯝꯗꯁꯨ ꯀꯩꯅꯣꯒꯤ ꯊꯥꯗꯧꯒꯤꯗ ꯂꯩꯕꯁꯤꯡꯁꯤꯁꯨ ꯑꯗꯨꯒꯤ ꯈꯨꯗꯣꯡꯆꯥꯕ ꯂꯧꯕ, ꯑꯦꯅꯤ ꯀꯨꯀꯤ ꯇ꯭ꯔꯥꯏꯕꯁꯨ ꯊꯥꯗꯧ ꯑꯃꯨꯛ ꯂꯧꯕ꯫ ꯑꯗꯨ ꯑꯣꯏꯔꯒꯗꯤ ꯍꯧꯖꯤꯛ ꯑꯩꯈꯣꯏꯅ ꯌꯦꯡꯕ ꯌꯥꯕꯁꯦ ꯃꯁꯤ ꯀꯃꯥꯏꯅ ꯇꯧꯕꯅꯣꯕ? ꯑꯦꯅꯤ ꯀꯨꯀꯤ ꯇ꯭ꯔꯥꯏꯕꯇ ꯍꯥꯎꯀꯤꯞ ꯌꯥꯎꯕꯁꯦ ꯐꯣꯔꯦꯅꯔꯅꯤ ꯍꯥꯏꯅ ꯂꯧꯕ ꯌꯥꯔꯕ? ꯑꯦꯛꯖꯥꯝꯄꯜ, ꯑꯦꯅꯤ ꯀꯨꯀꯤ ꯇ꯭ꯔꯥꯏꯕꯇ, ꯑꯗꯣ ꯑꯦꯅꯤ ꯀꯨꯀꯤ ꯇ꯭ꯔꯥꯏꯕꯇ ꯃꯥꯇꯦ ꯌꯥꯎꯔꯤꯕ ꯃꯌꯥꯝꯁꯦ ꯐꯣꯔꯦꯅꯔꯅꯤ ꯑꯗꯨꯝ ꯂꯧꯕ ꯌꯥꯔꯕ? ꯕꯔꯃꯥꯗꯒꯤ ꯂꯥꯛꯄ ꯃꯥꯇꯦꯅꯦ ꯂꯧꯕ ꯌꯥꯔꯕ, ꯒꯥꯡꯇꯦꯅꯦ ꯂꯧꯕ ꯌꯥꯔꯕ? ꯑꯦꯅꯤ ꯀꯨꯀꯤ ꯇ꯭ꯔꯥꯏꯕꯇ ꯌꯥꯎꯕ ꯃꯈꯩꯁꯦ ꯍꯥꯎꯀꯤꯞ ꯑꯣꯏꯖꯔꯒꯁꯨꯀꯣ, ꯊꯥꯗꯧꯗ ꯌꯥꯎꯕ ꯍꯥꯎꯀꯤꯞꯇꯨꯅ ꯑꯩꯈꯣꯏ ꯑꯁꯦꯡꯕꯅꯤ ꯂꯧꯔꯁꯦ ꯑꯦꯛꯖꯥꯝꯄꯜ꯫ ꯑꯗꯨꯗꯤ ꯑꯦꯅꯤ ꯀꯨꯀꯤ ꯇ꯭ꯔꯥꯏꯕ ꯌꯥꯎꯔꯤꯕ ꯇ꯭ꯔꯥꯏꯕꯁꯤꯡ ꯑꯗꯨꯗꯤ ꯗꯕ꯭ꯂꯤꯡ ꯆꯠꯂꯦ꯫ ꯑꯗꯨ ꯑꯣꯏꯔꯗꯤ ꯕꯔꯃꯥꯗꯒꯤ ꯂꯥꯛꯄ ꯀꯩꯅꯣꯅꯦꯅ ꯑꯩꯈꯣꯏ ꯂꯧꯕꯗ ꯀꯥꯏꯕ ꯂꯩꯔꯔꯣꯏ ꯍꯥꯏꯅ ꯈꯜꯂꯦꯕꯀꯣ꯫ ꯑꯦꯅꯤ ꯀꯨꯀꯤ ꯇ꯭ꯔꯥꯏꯕꯇ ꯌꯥꯎꯔꯤꯕ ꯇ꯭ꯔꯥꯏꯕꯁꯤꯡꯗꯣ, ꯍꯥꯎꯀꯤꯞ ꯑꯣꯏꯁꯅꯨ, ꯒꯥꯡꯇꯦ ꯑꯣꯏꯁꯅꯨ, ꯃꯥꯇꯦ ꯑꯣꯏꯁꯅꯨ, ꯁꯤꯝꯇꯦ ꯑꯣꯏꯁꯅꯨ, ꯑꯗꯨꯒ ꯂꯩꯔꯤꯕ ꯑꯅꯥꯟ ꯑꯣꯏꯁꯅꯨ, ꯃꯣꯏ ꯃꯌꯥꯝꯗꯣ ꯂꯩꯔꯗꯤ ꯐꯣꯔꯦꯅꯔ ꯑꯥꯗꯒꯤ ꯂꯥꯛꯄꯅꯦꯅ ꯂꯧꯕ꯫ ꯑꯣꯖꯥ, ꯑꯩꯈꯣꯏꯒꯤ ꯍꯧꯖꯤꯛꯀꯤ ꯂꯥꯛꯏꯕ ꯏꯁꯨꯁꯤꯗ ꯑꯣꯐꯤꯁꯤꯌꯦꯜ ST ꯂꯤꯁꯇꯗꯤ ꯌꯥꯎꯗꯕ ꯑꯩꯈꯣꯏꯒꯤ ꯁꯦꯗꯨꯜ ꯇ꯭ꯔꯥꯏꯕꯀꯤ ꯁꯥꯔꯇꯤꯐꯤꯀꯦꯠꯁꯦ ꯑꯩꯈꯣꯏꯒꯤ ꯂꯧꯔꯝꯃꯀꯥꯟꯗ ꯒꯣꯔꯃꯦꯟ ꯗꯤꯄꯥꯔꯠꯃꯦꯟꯁꯤꯡꯗ ꯑꯩꯈꯣꯏ ꯊꯕꯛ ꯇꯧꯔꯝꯕꯒꯤ ꯏꯁꯨꯅꯦ ꯍꯧꯖꯤꯛ ꯂꯥꯛꯏꯕꯁꯦ꯫ ꯃꯁꯤꯗ ꯂꯥꯛꯆꯅꯤꯡꯉꯤꯕꯁꯦ ꯑꯩꯅꯁꯨ ꯄꯟꯖꯈꯤꯕ, ꯑꯩꯈꯣꯏ ꯀꯃꯥꯏꯅ ꯇꯧꯗꯅ ꯒꯣꯔꯃꯦꯟꯀꯤ ꯗꯤꯄꯥꯔꯠꯃꯦꯟꯁꯤꯡꯗ ꯑꯩꯈꯣꯏꯒꯤ ꯀꯃꯥꯏꯅ ꯇꯧꯗꯅ ꯍꯥꯏꯔꯤꯕꯁꯤꯡꯁꯦ ꯚꯦꯔꯤꯐꯥꯏ ꯇꯧꯍꯧꯗ꯭ꯔꯕ꯭ꯔꯥ, ꯀꯃꯥꯏꯅ ꯇꯧꯗꯅ ꯌꯥꯎꯔꯝꯃꯤꯕꯅꯣ, ꯑꯦꯄꯣꯏꯟ ꯇꯧꯔꯝꯃꯤꯕꯅꯣ ꯍꯥꯏꯕ ꯀꯣꯏꯁꯟꯁꯤꯅꯦ ꯍꯧꯖꯤꯛ ꯂꯥꯛꯏꯕꯁꯦ꯫ ꯑꯍꯥꯟꯕ ꯑꯣꯏꯅ ꯀꯃꯥꯏꯅ ꯊꯝꯕꯤꯅꯤꯡꯉꯤ ꯑꯣꯖꯥ? ꯃꯁꯤ ꯑꯩꯈꯣꯏ ꯁꯨꯝ ꯌꯦꯡꯕ ꯌꯥꯏ꯫ ꯑꯩꯈꯣꯏ ꯍꯧꯖꯤꯛꯀꯤ STꯒꯤ, ꯃꯁꯤꯒꯤ ꯇꯣꯄꯤꯛ ꯃꯇꯨꯡ ꯏꯟꯅ STꯒꯤ ꯁꯥꯔꯇꯤꯐꯤꯀꯦꯠꯇꯨ ꯂꯤꯁꯇ ꯄꯥꯔꯂꯥꯃꯦꯟꯗ ꯄꯥꯁ ꯇꯧꯈꯤꯕ ꯑꯗꯨꯗ ꯂꯤꯁꯇ ꯌꯥꯎꯗꯕꯁꯤꯡꯁꯤꯅ ꯊꯕꯛ ꯆꯪꯂꯝꯃꯦ ꯍꯥꯏꯕꯅꯤ꯫ ꯃꯗꯨ ꯆꯪꯂꯝꯕ ꯇ꯭ꯔꯥꯏꯕꯁꯤ ꯑꯩꯈꯣꯏꯅ ꯌꯦꯡꯕ ꯃꯇꯝꯗ ꯑꯩꯈꯣꯏꯅ ꯀꯔꯝꯕ ꯌꯥꯎꯔꯝꯂꯤꯕꯗꯨ ꯀꯔꯝꯕ ꯖꯥꯇꯤꯅꯣꯕ? ꯀꯔꯝꯕ STꯒꯤꯅꯣꯕ? ꯄ꯭ꯔꯃꯥꯟꯕꯨ ꯑꯩꯈꯣꯏꯅ ꯈꯪꯒꯗꯕ ꯑꯃ, ꯀꯟꯐ꯭ꯌꯨꯖꯟ ꯆꯠꯂꯤꯕꯁꯦ ꯑꯩꯈꯣꯏꯗ ꯃꯅꯤꯄꯨꯔꯗ ꯍꯧꯖꯤꯛ ꯑꯀꯟꯕ ꯀꯟꯐ꯭ꯌꯨꯖꯟ ꯆꯠꯂꯤꯁꯦ ꯑꯩꯈꯣꯏ ꯊꯥꯗꯧ ꯍꯥꯏꯕꯁꯤꯒ, ꯑꯗꯨ ꯀꯨꯀꯤ ꯍꯥꯏꯕꯁꯤꯒ, ꯑꯗꯨꯒ ꯑꯦꯅꯤ ꯀꯨꯀꯤ ꯇ꯭ꯔꯥꯏꯕ ꯍꯥꯏꯕꯁꯤꯒ ꯑꯍꯨꯝꯅꯤ ꯃꯣꯏꯁꯦ꯫ ꯊꯥꯗꯧ ꯍꯥꯏꯕ ꯀꯧꯕ ꯒ꯭ꯔꯨꯞ ꯂꯩ, ꯑꯩꯈꯣꯏꯗꯤ ꯀꯨꯀꯤꯅꯤ ꯍꯥꯏꯕ ꯒ꯭ꯔꯨꯞ ꯌꯥꯎꯔꯦ꯫ ꯑꯃꯅ ꯑꯩꯈꯣꯏꯅ ꯑꯦꯅꯤ ꯀꯨꯀꯤ ꯇ꯭ꯔꯥꯏꯕꯇ ꯆꯟꯕ꯫ ꯃꯁꯤꯗ ꯑꯩꯈꯣꯏ ꯀꯟꯐ꯭ꯌꯨꯖꯟ ꯆꯠꯄ ꯃꯇꯝꯗ ꯍꯧꯖꯤꯛ ꯒꯚꯔꯟꯃꯦꯟꯠ ꯁꯥꯏꯠꯇ ꯑꯩꯈꯣꯏꯅ ꯁꯨꯝ ꯌꯦꯡꯕꯗ ꯑꯩꯈꯣꯏ ꯃꯇꯝ ꯑꯃꯗ ꯑꯩꯈꯣꯏꯒꯤ ꯌꯦꯡꯕ ꯌꯥꯕ ꯃꯈꯩꯗꯤ ꯑꯩꯈꯣꯏ ꯑꯦꯅꯤ ꯀꯨꯀꯤ ꯇ꯭ꯔꯥꯏꯕ ꯍꯥꯏꯕꯁꯤ ꯑꯩꯈꯣꯏ ꯃꯇꯝ ꯑꯃꯗ ꯂꯧꯊꯣꯛꯈ꯭ꯔꯦ꯫ 1956 ꯁ꯭ꯋꯥꯏꯗ ꯂꯧꯊꯣꯛꯈ꯭ꯔꯦ ꯍꯥꯏꯕ ꯇꯥꯔꯦꯀꯣ꯫ ꯑꯗꯨꯕꯨ 2003ꯗ ꯑꯃꯨꯛ ꯍꯥꯞꯆꯤꯟꯕꯤꯔꯦꯕꯀꯣ꯫ ꯑꯗꯣ ꯍꯥꯞꯆꯤꯜꯂꯛꯏꯕ ꯑꯁꯤꯗ ꯑꯩꯈꯣꯏꯅ ꯀꯟꯐ꯭ꯌꯨꯖꯟ ꯆꯠꯂꯤꯁꯤꯗꯤ ꯍꯧꯖꯤꯛ ꯃꯔꯨ ꯑꯣꯏꯕꯗꯤ ꯑꯩꯈꯣꯏꯒꯤ ꯊꯥꯗꯧ ꯍꯥꯏꯕ ꯀꯝꯃ꯭ꯌꯨꯅꯤꯇꯤꯗ ꯂꯩꯔꯤꯕꯁꯤ ꯃꯔꯨ ꯑꯣꯏꯅ ꯑꯩꯈꯣꯏ ꯊꯥꯗꯧ ꯍꯥꯏꯕ, ꯊꯥꯗꯧ ꯍꯥꯏꯕꯁꯤ ꯃꯇꯝ ꯑꯃꯗꯗꯤ ꯊꯥꯗꯧ ꯀꯨꯀꯤ ꯍꯥꯏꯔꯝꯃꯦꯕꯀꯣ꯫ ꯑꯗꯨꯕꯨ ꯍꯧꯖꯤꯛ ꯊꯥꯗꯧ ꯊꯥꯗꯧ ꯍꯥꯏꯈ꯭ꯔꯦ, ꯀꯨꯀꯤ ꯂꯧꯊꯣꯛꯈ꯭ꯔꯦ꯫ ꯑꯗꯣ ꯊꯥꯗꯧꯗ ꯀꯅꯥꯅ ꯌꯥꯎꯔꯤꯒꯦ? ꯑꯗꯨꯒ ꯍꯧꯖꯤꯛ ꯃꯔꯨ ꯑꯣꯏꯅ ꯍꯧꯖꯤꯛ ꯍꯥꯎꯀꯤꯞ ꯌꯥꯎꯔꯤ, ꯀꯤꯞꯒꯦꯟ ꯌꯥꯎꯔꯤ, ꯑꯗꯨꯒ ꯀꯩꯅꯣꯒꯤ ꯁꯤꯠꯂꯧ ꯌꯥꯎꯔꯤ, ꯑꯗꯨꯒ ꯒꯥꯡꯇꯦ ꯌꯥꯎꯔꯤ ꯀꯣ, ꯑꯁꯨꯝ ꯆꯠꯈ꯭ꯔꯦ꯫ ꯑꯁꯤ ꯒ꯭ꯔꯨꯞ ꯑꯁꯤꯗ ꯑꯃꯨꯛꯀ ꯀꯟꯐ꯭ꯌꯨꯖꯟ, ꯑꯁꯤꯗ ꯒ꯭ꯔꯨꯞ ꯊꯥꯗꯧ ꯍꯥꯏꯕ ꯇ꯭ꯔꯥꯏꯕꯇꯨꯗ ꯑꯃꯨꯛ ꯌꯥꯎꯈ꯭ꯔꯕ ꯇ꯭ꯔꯥꯏꯕꯁꯤꯡꯁꯤ ꯑꯃꯨꯛꯀ ꯑꯦꯅꯤ ꯀꯨꯀꯤ ꯇ꯭ꯔꯥꯏꯕꯁꯨ ꯑꯃꯨꯛ ꯌꯥꯎꯁꯤꯜꯂꯛꯄ꯫ ꯑꯦꯅꯤ ꯀꯨꯀꯤ ꯇ꯭ꯔꯥꯏꯕꯁꯨ ꯑꯃꯨꯛ ꯌꯥꯎꯁꯤꯜꯂꯛꯄ꯫ ꯌꯥꯎꯁꯤꯜꯂꯛꯄꯗꯨꯗ ꯈꯔ ꯃꯣꯏꯅ ꯃꯗꯨꯗ ꯊꯥꯗꯧꯗꯤ ꯌꯥꯎꯗꯕ ꯈꯔ ꯌꯥꯎꯁꯤꯜꯂꯤ꯫ ꯀꯩꯅꯣ, ꯑꯅꯥꯟꯒꯨꯝꯕ, ꯑꯥꯏꯃꯣꯟꯒꯨꯝꯕ ꯑꯃꯨꯛꯀ ꯑꯃꯨꯛ ꯍꯥꯞꯆꯤꯜꯂꯦ꯫ ꯍꯥꯞꯆꯤꯜꯂꯒ ꯑꯗꯨꯁꯨ ꯑꯦꯅꯤ ꯀꯨꯀꯤ ꯇ꯭ꯔꯥꯏꯕ ꯍꯥꯏꯔꯦ꯫ ꯑꯗꯨꯗꯤ ꯍꯧꯖꯤꯛ ꯃꯅꯤꯄꯨꯔꯗ ꯁꯥꯔꯇꯤꯐꯤꯀꯦꯠ ꯄꯥꯏꯔꯝꯕ ST list ꯌꯥꯎꯗꯕ, ꯄꯥꯔꯂꯥꯃꯦꯟꯗ ꯄꯥꯁ ꯇꯧꯔꯒ ꯄꯥꯔꯂꯥꯃꯦꯟꯗ STꯒꯤ ꯂꯤꯁꯇꯨꯗ ꯌꯥꯎꯗꯕ ꯇ꯭ꯔꯥꯏꯕ ꯑꯃꯈꯛ ꯌꯥꯎꯁꯤꯟꯕꯤꯔꯦ ꯍꯥꯏꯁꯦ ꯀꯔꯝꯕꯅꯣ ꯍꯥꯏꯅꯤ꯫ ꯑꯦꯅꯤ ꯀꯨꯀꯤ ꯇ꯭ꯔꯥꯏꯕ ꯍꯥꯏꯔꯒꯅ ꯑꯗꯨꯅꯗꯤ ꯇ꯭ꯔꯥꯏꯕ ꯁꯥꯔꯇꯤꯐꯤꯀꯦꯠ ꯄꯤꯕ ꯌꯥꯗꯦꯕ꯫ ꯑꯦꯅꯤ ꯀꯨꯀꯤ ꯇ꯭ꯔꯥꯏꯕ, ꯑꯗꯨꯒ ꯀꯨꯀꯤ ꯈꯛ ꯍꯥꯏꯔꯁꯨ ꯁꯥꯔꯇꯤꯐꯤꯀꯦꯠ ꯄꯤꯕ ꯌꯥꯗꯦꯕ꯫ ꯑꯩꯈꯣꯏ ꯄ꯭ꯔꯃꯥꯟꯕꯨ ꯑꯦꯛꯖꯥꯝꯄꯜ ꯑꯃꯈꯛ ꯍꯥꯏꯖꯒꯦ꯫ ꯑꯩꯈꯣꯏꯒꯤ ꯂꯩꯔꯤꯕ ꯑꯁꯤ ꯀꯅꯥꯒꯨꯝꯕ ꯈꯔꯅ ꯃꯥꯇꯦ ꯍꯥꯏꯔꯒꯀꯣ, ꯃꯥꯇꯦ ꯍꯥꯏꯔꯒ ꯀꯨꯀꯤ, ꯃꯥꯇꯦ ꯀꯨꯀꯤ ꯍꯥꯏꯕ, ꯁꯤꯝꯇꯦ ꯀꯨꯀꯤ ꯍꯥꯏꯕ ꯃꯇꯝ ꯑꯃꯗ, ꯑꯗꯨꯒ ꯒꯥꯡꯇꯦ ꯀꯨꯀꯤ ꯍꯥꯏꯕꯒꯨꯝꯕ ꯁꯨꯝ ꯈꯔ ꯂꯩꯔꯝꯃꯦ꯫ ꯃꯁꯤꯗꯤ ꯑꯩꯈꯣꯏꯅ ꯎꯕꯗꯤ ꯍꯧꯖꯤꯛ ꯄ꯭ꯔꯃꯥꯟꯕꯨ ꯑꯩꯈꯣꯏ ꯇꯥꯡꯈꯨꯜ ꯅꯥꯒꯥ ꯍꯥꯏꯕꯒꯨꯝꯕ, ꯀꯕꯨꯏ ꯅꯥꯒꯥ ꯍꯥꯏꯕꯒꯨꯝꯕ, ꯔꯣꯡꯃꯩ ꯅꯥꯒꯥ ꯍꯥꯏꯕꯒꯨꯝꯕ, ꯑꯗꯨ ꯃꯔꯥꯝ ꯅꯥꯒꯥ ꯍꯥꯏꯕꯒꯨꯝꯕ, ꯑꯗꯨꯒꯨꯝꯕꯅꯦꯕꯀꯣ ꯍꯧꯖꯤꯛꯀꯤ ꯀꯨꯀꯤ ꯍꯥꯏꯁꯤꯗꯤ꯫ ꯑꯗꯨꯅ ꯀꯨꯀꯤ ꯍꯥꯏꯕ ꯃꯤꯡꯗꯨꯗꯤ ꯄꯤꯕ ꯌꯥꯗꯦꯕ꯫ ꯇ꯭ꯔꯥꯏꯕ ꯂꯤꯁꯁꯦ, ꯀꯩꯅꯣꯁꯦ, ꯁꯥꯔꯇꯤꯐꯤꯀꯦꯠꯁꯦ ꯄꯤꯕ ꯇꯥꯔꯒꯗꯤ ꯀꯩꯅꯣꯗ ꯄꯤꯕ ꯇꯥꯕꯅꯤ, ꯊꯥꯗꯧ ꯍꯥꯏꯕ ꯑꯃ ꯄꯤꯕ ꯌꯥꯏ, ꯑꯦꯛꯖꯥꯝꯄꯜ, ꯑꯗꯨꯒ ꯒꯥꯡꯇꯦ ꯍꯥꯏꯕ ꯄꯤꯕ ꯌꯥꯏ, ꯑꯗꯨ ꯍꯥꯎꯀꯤꯞ ꯍꯥꯏꯕ ꯄꯤꯕ ꯌꯥꯏ, ꯑꯗꯨꯒ ꯁꯨꯃꯥꯏꯅ ꯄꯤꯒꯗꯕꯗꯨꯗ ꯃꯈꯣꯏꯅ ꯇꯣꯉꯥꯟꯅ ꯍꯧꯖꯤꯛꯀꯤ ꯀꯔꯝꯕꯅꯣ, ꯃꯥꯇꯦꯁꯨ ꯅꯠꯇꯕ ꯀꯔꯝꯕꯅꯣ, ꯍꯧꯖꯤꯛꯀꯤ ꯀꯩꯅꯣꯒꯤ ꯍꯥꯎꯀꯤꯞ ꯍꯥꯏꯕꯁꯤ ꯑꯩꯈꯣꯏ ꯃꯅꯤꯄꯨꯔꯗ ꯂꯩꯔꯤꯕ ꯍꯥꯎꯀꯤꯞ ꯑꯔꯤꯕ ꯂꯩ, ꯑꯗꯨꯒ ꯕꯔꯃꯥꯗꯁꯨ ꯑꯗꯨꯝ ꯂꯩꯌꯦꯕꯀꯣ ꯍꯥꯎꯀꯤꯞꯁꯦ, ꯑꯗꯨ ꯒꯥꯡꯇꯦꯁꯨ ꯂꯩꯌꯦꯕꯀꯣ ꯕꯔꯃꯥꯗ꯫ ꯑꯗꯨ ꯕꯔꯃꯥꯒꯤ ꯒꯥꯡꯇꯦꯗꯨ ꯑꯁꯤꯗ ꯒꯥꯡꯇꯦꯒꯤ ꯁꯥꯔꯇꯤꯐꯤꯀꯦꯠꯁꯦ ꯑꯁꯤꯗ ꯄꯤꯔꯝꯕ ꯇꯥꯔꯕ, ꯑꯦꯛꯖꯥꯝꯄꯜ, ꯍꯥꯎꯀꯤꯞꯇꯨꯁꯨ ꯑꯥꯒꯤ ꯍꯥꯎꯀꯤꯞꯇꯨ ꯑꯗꯨꯝ ꯄꯤꯔꯝꯕ ꯇꯥꯕ, ꯕꯔꯃꯥꯗꯁꯨ ꯍꯥꯎꯀꯤꯞ ꯈꯔ ꯂꯩꯖꯔꯤꯕꯀꯣ꯫ ꯑꯗꯨ ꯑꯣꯏꯔꯒꯗꯤ ꯃꯗꯨ ꯕꯔꯃꯥꯒꯤ ꯍꯥꯎꯀꯤꯞꯇꯣ ꯁꯤꯗ ꯄꯤꯕꯗꯤ ꯑꯩꯈꯣꯏꯒꯤ ꯃꯅꯤꯄꯨꯔꯒꯤꯗ ꯆꯟꯗꯦꯕ, ꯕꯔꯃꯥ ꯐꯣꯔꯦꯅꯔꯅꯤꯅ꯫ ꯑꯗꯨ ꯑꯁꯤꯒꯨꯝꯕ ꯂꯥꯛꯄ ꯃꯇꯝꯁꯤꯗ ꯒꯚꯔꯟꯃꯦꯟꯠꯒꯤ ꯑꯁꯣꯏꯕ ꯍꯥꯏꯕ ꯁꯤꯗꯤ ꯄꯨꯝꯅꯃꯛꯁꯤ ꯕ꯭ꯂꯦꯝ ꯇꯧꯕ ꯌꯥꯔꯣꯏ, ꯀꯨꯀꯤꯁꯨ ꯕ꯭ꯂꯦꯝ ꯇꯧꯕ ꯌꯥꯔꯣꯏ, ꯑꯗꯨꯒ ꯑꯇꯣꯞꯄꯗ ꯕ꯭ꯂꯦꯝ ꯁꯨꯡꯇꯧ ꯇꯧꯕ ꯌꯥꯗꯦ꯫ ꯃꯁꯤꯗꯗꯤ ꯕ꯭ꯂꯦꯝ ꯇꯧꯒꯗꯕ ꯃꯐꯝꯗꯤ ꯒꯚꯔꯟꯃꯦꯟꯠ꯫ ꯒꯚꯔꯟꯃꯦꯟꯠꯗ ꯑꯩꯈꯣꯏꯅ ꯃꯣꯏꯒꯤ ꯁꯣꯏꯖꯕꯅꯦꯕ꯫ ꯁꯤ ꯃꯣꯏꯅ ꯀꯩꯒꯤꯗꯃꯛꯇ ꯃꯁꯤ ST ꯅꯠꯇꯕꯗꯨ ꯑꯩꯈꯣꯏꯒꯤ ST ꯀꯣꯇꯥꯗ ꯃꯣꯏꯕꯨ ꯁꯥꯔꯇꯤꯐꯤꯀꯦꯠ ꯆꯟꯍꯜꯂꯒ, ꯑꯗꯨꯕꯨ ꯃꯗꯨꯒꯤ ꯂꯩꯔꯤꯕ ꯑꯣꯊꯣꯔꯤꯇꯤꯁꯤꯡ ꯍꯥꯏꯇꯥꯔꯦ, ꯑꯣꯊꯣꯔꯤꯇꯤꯗꯨꯅ ꯃꯅꯤꯄꯨꯔꯗ ꯂꯩꯔꯤꯕ ꯑꯣꯐꯤꯁꯥꯔꯁꯤꯡ, ꯑꯗꯨꯒ ꯄꯤꯔꯤꯕ ꯁꯥꯔꯇꯤꯐꯤꯀꯦꯠ ꯄꯤꯔꯤꯕ ꯑꯣꯊꯣꯔꯤꯇꯤꯁꯤꯡꯗꯣ, ꯃꯁꯤ ꯃꯅꯤꯄꯨꯔꯗ ꯂꯩꯔꯤꯕ ꯖꯥꯇꯤꯁꯦ ꯀꯅꯥ ꯀꯅꯥꯅꯣ ꯈꯪꯗꯕ ꯑꯣꯐꯤꯁꯥꯔꯁꯤꯡ ꯑꯣꯏꯔꯝꯕ ꯇꯥꯔꯒꯗꯤ, ꯑꯗꯨꯒ ꯃꯗꯨ ꯑꯣꯏꯔꯝꯕ ꯇꯥꯔꯁꯨ, ꯑꯗꯨꯒ ꯃꯅꯤꯄꯨꯔꯒꯤ ꯃꯆꯥꯁꯤꯡꯒꯤ ꯑꯣꯐꯤꯁꯥꯔꯁꯤꯡ, ꯗꯤꯄꯨꯇꯤ ꯀꯃꯤꯁꯅꯔꯁꯤꯡꯅ ꯑꯌꯥꯝꯕ ꯄꯤ, ꯇ꯭ꯔꯥꯏꯕ ꯁꯥꯔꯇꯤꯐꯤꯀꯦꯠꯁꯦ꯫ ꯃꯗꯨꯗꯤ ꯀꯅꯥꯅ ꯄꯤꯔꯝꯒꯦ? ꯆꯪꯉꯝꯂꯤꯕ ꯁꯥꯔꯇꯤꯐꯤꯀꯦꯠ ꯌꯥꯎꯗꯕꯤ, ꯑꯇꯣꯞꯄ ꯇ꯭ꯔꯥꯏꯕ ꯅꯠꯇꯕꯗ ꯇ꯭ꯔꯥꯏꯕ ꯃꯤꯡ ꯁꯥꯖꯤꯜꯂꯒ ꯁꯥꯔꯇꯤꯐꯤꯀꯦꯠ ꯂꯧꯊꯣꯛꯑꯒ ꯊꯕꯛ ꯆꯪꯉꯝꯃꯒꯗꯤ ꯄꯤꯔꯝꯕꯗꯨ ꯀꯅꯥ ꯑꯣꯊꯣꯔꯤꯇꯤꯅꯣ? ꯑꯗꯨꯗꯤ ꯄꯤꯔꯝꯂꯤꯕꯗꯨ ꯃꯣꯏ ꯁꯥꯖꯤꯜꯂꯒ ꯄꯥꯏꯔꯛꯄ ꯁꯥꯔꯇꯤꯐꯤꯀꯦꯠꯂꯥ, ꯑꯣꯔ ꯇꯁꯦꯡ ꯇꯁꯦꯡꯅ ꯄꯤꯔꯝꯕ ꯇꯥꯔꯗꯤ ꯀꯔꯝꯕ ꯃꯇꯝꯒꯤ ꯁꯥꯔꯇꯤꯐꯤꯀꯦꯠꯅꯣ, ꯑꯗꯨ ꯀꯔꯝꯕ ꯃꯇꯝꯒꯤ ꯑꯣꯐꯤꯁꯥꯔꯅ ꯄꯤꯔꯝꯒꯦ, ꯑꯗꯨꯒ ꯀꯔꯝꯕ ꯀꯩꯅꯣꯒꯤ ꯃꯇꯝꯗꯒꯤ ꯁꯨꯃꯥꯏꯅ ꯇꯧꯔꯝꯕ, ꯑꯗꯨꯗꯤ ꯄꯤꯔꯤꯕ ꯃꯤ ꯑꯗꯨꯅꯦ ꯃꯔꯨ ꯑꯣꯏꯕꯗꯤ꯫ ꯃꯥꯅ ꯃꯊꯧ ꯈꯪꯗꯕꯒꯤ ꯄ꯭ꯔꯣꯕ꯭ꯂꯦꯝ ꯍꯧꯖꯤꯛ ꯊꯣꯛꯄꯗꯨꯗꯤ ꯌꯥꯔꯣꯏ꯫ ꯀꯨꯀꯤꯁꯤꯡꯅ ꯍꯨꯔꯥꯟꯕ ꯈꯣꯠꯂꯦ ꯍꯥꯏꯔ ꯀꯨꯀꯤꯁꯤꯡꯒꯤ ꯕ꯭ꯂꯦꯝ ꯇꯧꯕ, ꯑꯃ ꯇꯧꯕ, ꯇ꯭ꯔꯥꯏꯕ ꯅꯠꯇꯕ ꯁꯥꯔꯇꯤꯐꯤꯀꯦꯠ ꯄꯤꯔꯝꯕꯗꯤ ꯄꯤꯔꯝꯕꯗꯨꯅꯦꯕ, ꯃꯥꯅꯦꯕ ꯑꯣꯊꯣꯔꯤꯇꯤꯗꯤ꯫ ꯃꯥꯅ ꯀꯩꯒꯤꯗꯃꯛꯇ ꯑꯔꯥꯟꯕ ꯁꯥꯔꯇꯤꯐꯤꯀꯦꯠ ꯄꯤꯔꯝꯃꯤꯅꯣꯕ? ꯑꯗꯨꯒ ꯄꯤꯔꯝꯂꯒ ꯃꯥꯅ ꯑꯔꯥꯟꯕ ꯁꯥꯔꯇꯤꯐꯤꯀꯦꯠ ꯄꯤꯔꯝꯃꯦ ꯈꯜꯂꯁꯤ, ꯑꯗꯨꯒ ꯃꯥꯅ ꯑꯃꯨꯛ ꯑꯦꯄ꯭ꯂꯥꯏ ꯇꯧꯔꯤꯕ ꯗꯤꯄꯥꯔꯠꯃꯦꯟꯗ ꯑꯃꯨꯛꯀ ꯊꯕꯛ ꯆꯪꯒꯅꯤ ꯍꯥꯏꯅ ꯑꯦꯄ꯭ꯂꯥꯏ ꯇꯧꯔꯛꯄꯗ ꯑꯗꯨꯒꯤ ꯑꯣꯊꯣꯔꯤꯇꯤꯁꯨ ꯁꯣꯏꯌꯦꯕ꯫ ꯍꯣꯏ, ST ꯅꯠꯇꯕꯗꯨꯕꯨ STꯅꯦꯅ ꯁꯥꯔꯇꯤꯐꯤꯀꯦꯠ ꯄꯨꯔꯛꯑꯀꯥꯟꯗ ꯃꯣꯏꯅ STꯒꯤꯗ ꯀꯣꯇꯥꯗ ꯑꯃꯨꯛ ꯍꯥꯞꯆꯤꯜꯂꯝꯕ ꯍꯥꯏꯕꯁꯤꯗꯤ, ꯃꯁꯤ ꯄꯤꯔꯤꯕ ꯁꯥꯔꯇꯤꯐꯤꯀꯦꯠ ꯄꯤꯔꯤꯕ ꯑꯃꯁꯨꯡ ꯊꯕꯛ ꯂꯧꯔꯤꯕ ꯑꯣꯊꯣꯔꯤꯇꯤ ꯗꯤꯄꯥꯔꯠꯃꯦꯟ ꯑꯣꯐꯤꯁꯥꯔꯁꯤꯡ ꯑꯗꯨꯁꯤꯡꯗ ꯑꯩꯈꯣꯏꯅ ꯇꯥꯏꯅꯒꯗꯕꯅꯤ꯫ ꯑꯗꯨꯗꯤ ꯃꯈꯣꯏꯅ ꯁꯥꯟꯅꯔꯒ ꯃꯇꯝ ꯑꯗꯨꯗ ꯅꯠꯇ꯭ꯔꯁꯨ ꯃꯣꯏꯒꯤ ꯃꯔꯤ ꯃꯇꯥꯒꯨꯝꯕ ꯅꯠꯇ꯭ꯔꯒꯅ ꯁꯥꯖꯤꯟꯅꯕ ꯁꯨꯃꯥꯏꯅ ꯇꯧꯔꯒꯁꯨ ꯏꯌꯥ ꯌꯥꯕꯒꯨꯝꯅ ꯇꯧꯔꯒ ꯃꯅꯤꯄꯨꯔ ꯒꯣꯔꯃꯦꯟꯗ ꯇꯥꯏꯅꯕꯁꯤꯗꯤ ꯑꯩ ꯆꯨꯝꯂꯣꯏꯅ, ꯄꯕ꯭ꯂꯤꯛꯇ ꯇꯥꯏꯅꯕꯁꯤ ꯆꯨꯝꯃꯣꯏꯅ ꯈꯜꯂꯤ꯫ ꯄꯥꯏꯔꯤꯕ ꯃꯤꯗꯨꯅꯁꯨ ꯑꯦꯅꯤ ꯀꯨꯀꯤ ꯇ꯭ꯔꯥꯏꯕꯇꯣ ꯂꯧꯔꯝꯃꯒꯗꯤ ꯌꯥꯗꯦ꯫ ꯑꯦꯅꯤ ꯀꯨꯀꯤ ꯇ꯭ꯔꯥꯏꯕ, ꯇ꯭ꯔꯥꯏꯕ ꯂꯩꯇꯦꯕ꯫ ꯑꯦꯅꯤ ꯀꯨꯀꯤ ꯇ꯭ꯔꯥꯏꯕꯇ ꯃꯣꯏꯅ ꯄꯤꯒꯗꯕꯅꯦꯕ꯫ ꯍꯧꯖꯤꯛ ꯍꯥꯏꯒꯨꯝꯅ ꯑꯦꯅꯤ ꯀꯨꯀꯤ ꯇ꯭ꯔꯥꯏꯕꯇ ꯄꯨꯜꯂꯤꯁꯤ ꯑꯥꯏꯃꯣꯟ, ꯑꯅꯥꯟ, ꯁꯤꯝꯇꯦ, ꯒꯥꯡꯇꯦ, ꯃꯥꯇꯦ ꯍꯥꯏꯈꯠ ꯂꯩꯔꯤ꯫ ꯑꯁꯨꯃꯥꯏꯅ ꯂꯧꯕ ꯇꯥꯔꯁꯨ ꯃꯥꯇꯦꯒꯤꯗ ꯂꯧꯕ ꯇꯥꯕꯅꯤ, ꯁꯤꯝꯇꯦꯗ ꯂꯧꯕ ꯇꯥꯕꯅꯤ, ꯑꯗꯨ ꯒꯥꯡꯇꯦꯗ ꯂꯧꯕ ꯇꯥꯕꯅꯤ꯫ ꯑꯗꯣ ꯑꯦꯅꯤ ꯀꯨꯀꯤ ꯇ꯭ꯔꯥꯏꯕꯇꯗꯤ ꯇ꯭ꯔꯥꯏꯕ ꯁꯥꯔꯇꯤꯐꯤꯀꯦꯠ ꯄꯤꯕ ꯌꯥꯔꯣꯏ꯫ ꯑꯗꯨꯅ ꯃꯁꯤ ꯀꯨꯀꯤꯗꯁꯨ ꯄꯤꯕ ꯌꯥꯗꯦ꯫ ꯀꯨꯀꯤ ꯍꯥꯏꯕꯁꯤꯗ ꯁꯤ ꯇ꯭ꯔꯥꯏꯕ ꯅꯠꯇꯦꯕ꯫ ꯃꯁꯤ ꯈꯪꯒꯗꯕꯅꯦꯕ꯫ ꯑꯗꯨ ꯇ꯭ꯔꯥꯏꯕ ꯅꯠꯇꯕꯗꯨꯗ ꯇ꯭ꯔꯥꯏꯕ ꯁꯥꯔꯇꯤꯐꯤꯀꯦꯠ ꯄꯤꯕꯗꯤ ꯁꯨꯡꯌꯥ ꯌꯥꯔꯣꯏ꯫ ꯍꯧꯖꯤꯛꯀꯤ ꯑꯩꯈꯣꯏꯅ ꯀꯟꯐ꯭ꯌꯨꯖꯟ ꯌꯥꯝ ꯆꯠꯄꯁꯦ, ꯊꯥꯗꯧ ꯂꯣꯟꯁꯦ ꯀꯨꯀꯤꯅꯁꯨ ꯉꯥꯡꯉꯦꯕ꯫ ꯊꯥꯗꯧ ꯂꯣꯟ ꯉꯥꯡꯕꯁꯤꯡꯁꯤ ꯀꯨꯀꯤꯅꯁꯨ ꯑꯗꯨꯝ ꯊꯥꯗꯧ ꯂꯣꯟ ꯉꯥꯡꯉꯦꯕꯀꯣ꯫ ꯑꯗꯨꯅꯅꯤ ꯃꯣꯏꯁꯤꯗ ꯊꯥꯗꯧꯅ ꯀꯅꯥꯅꯣ, ꯀꯨꯀꯤꯅ ꯀꯅꯥꯅꯣ ꯌꯥꯝ ꯋꯥꯔꯤꯁꯦ꯫ ꯑꯗꯨ ꯑꯁꯦꯡꯕ ꯍꯥꯎꯀꯤꯞ ꯀꯗꯥꯏꯗ ꯂꯩ? ꯃꯅꯤꯄꯨꯔꯗ ꯂꯩꯔꯛꯂꯤꯕ ꯆꯍꯤ ꯆꯥ ꯀꯌꯥ ꯂꯩꯔꯛꯄ ꯍꯥꯎꯀꯤꯞ ꯀꯅꯥ ꯀꯅꯥꯅꯣ? ꯐꯣꯔꯦꯟꯗꯒꯤ ꯂꯥꯛꯄ ꯍꯥꯎꯀꯤꯞ ꯀꯅꯥꯅꯣ? ꯑꯗꯨꯒ ꯒꯥꯡꯇꯦꯒꯨꯝꯕ ꯑꯇꯣꯞꯄ, ꯃꯥꯇꯦ ꯁꯤꯝꯇꯦꯒꯨꯝꯕ ꯑꯇꯣꯞꯄ ꯕ꯭ꯔꯍꯃꯥꯒꯤ ꯂꯥꯛꯄꯅ ꯀꯅꯥꯅꯣ ꯁꯤꯝꯇꯦꯁꯦ? ꯑꯗꯨꯒ ꯍꯥꯟꯅ ꯂꯩꯔꯝꯕꯅ ꯀꯔꯝꯕꯅꯣ ꯍꯥꯏꯕꯗꯣ ꯃꯗꯨ ꯑꯩꯈꯣꯏ ꯈꯪꯕ ꯑꯃ ꯆꯪꯉꯦꯕ꯫ ꯃꯁꯤ ꯈꯪꯗꯕꯁꯤ ꯑꯩꯈꯣꯏ ꯒꯣꯔꯃꯦꯟꯗ ꯑꯩꯈꯣꯏꯅ ꯉꯥꯡꯖꯅꯤꯡꯕꯗꯤ, ꯒꯣꯔꯃꯦꯟꯕꯨ ꯍꯦꯛ ꯇꯥꯏꯅꯩꯅ ꯂꯧꯕꯗꯤ ꯌꯥꯏ, ꯑꯗꯨꯕꯨ ꯇꯥꯏꯅꯐꯝ ꯊꯣꯛꯄꯒꯤ ꯇꯥꯏꯅꯕꯅꯤ꯫ ꯃꯔꯝꯗꯤ ꯂꯥꯛꯂꯤꯕ ꯄꯨꯝꯅꯃꯛ ꯑꯁꯦ ꯐꯣꯔꯦꯅꯔꯅꯤ꯫ ꯍꯧꯖꯤꯛ ꯑꯦꯛꯖꯥꯝꯄꯜ, ꯑꯩꯈꯣꯏ ꯅꯥꯒꯥꯂꯦꯟꯗꯁꯨ, ꯅꯥꯒꯥꯂꯦꯟꯗ ꯇꯥꯗꯕ, ꯅꯥꯒꯥꯂꯦꯟꯗ ꯂꯩꯇꯕ ꯅꯥꯒꯥꯁꯤꯅ ꯍꯦꯛ ꯂꯥꯛꯑꯒ ꯅꯥꯒꯥꯂꯦꯟꯗ ꯊꯕꯛ ꯍꯦꯛꯇ ꯑꯦꯄ꯭ꯂꯥꯏ ꯇꯧꯕ ꯌꯥꯗꯦꯕ ꯀꯣ꯫ ꯑꯗꯨꯃꯥꯏꯅ ꯑꯁꯨꯝꯕ ꯂꯩꯔꯒꯗꯤ ꯒꯣꯔꯃꯦꯟꯁꯤꯅ ꯆꯦꯛꯁꯤꯟꯍꯧꯗꯕꯒꯤꯅꯦꯕ꯫ ꯑꯗꯨꯒ ꯂꯩꯔꯤꯕ ꯄꯨꯝꯅꯃꯛ ꯑꯁꯦ ꯑꯩꯗꯤ ꯇꯥꯏꯅꯅꯤꯡꯕꯗꯤ ꯍꯧꯖꯤꯛꯀꯤ ꯀꯝꯃ꯭ꯌꯨꯅꯤꯇꯤ ꯑꯃꯒꯤ ꯑꯃꯒꯤ ꯋꯥ ꯅꯠꯇꯦ, ꯃꯁꯤꯗꯤ ꯑꯁꯦꯡꯕ ꯋꯥꯅꯤ꯫ ꯀꯨꯀꯤꯅꯁꯨ ꯁꯥꯎꯐꯝ ꯊꯣꯛꯇꯦ, ꯊꯥꯗꯧꯅꯁꯨ ꯁꯥꯎꯐꯝ ꯊꯣꯛꯇꯦ, ꯅꯠꯇꯕ ꯄꯥꯏꯔꯝꯕꯗꯨꯗꯤ ꯃꯈꯣꯏꯅꯁꯨ ꯂꯧꯊꯣꯛꯎ ꯍꯥꯏꯕ ꯗꯔꯀꯥꯔ ꯑꯣꯏ꯫ ꯑꯗꯨꯕꯨ ꯀꯨꯀꯤꯒꯤ ꯃꯤꯡꯗ ꯇ꯭ꯔꯥꯏꯕ ꯁꯥꯔꯇꯤꯐꯤꯀꯦꯠ ꯂꯧꯔꯝꯂꯕ, ꯑꯦꯅꯤ ꯀꯨꯀꯤꯒꯤ ꯃꯤꯡꯗ, ꯑꯦꯅꯤ ꯀꯨꯀꯤ ꯇ꯭ꯔꯥꯏꯕ ꯍꯥꯏꯕ ꯃꯤꯡꯗꯨꯗ ꯄꯥꯏꯔꯝꯂꯕ ꯑꯁꯤꯒꯨꯝꯕ ꯂꯩꯔꯒꯗꯤ, ꯑꯗꯨ ꯇꯉꯥꯏ ꯐꯗꯅ ꯃꯁꯤ ꯂꯩꯔꯤꯕ ꯃꯗꯨꯒꯤ ꯀꯣꯇꯥꯗ ꯆꯪꯂꯤꯕ ꯁꯥꯔꯇꯤꯐꯤꯀꯦꯠꯇꯨ ꯀꯦꯟꯁꯦꯜ ꯑꯣꯏꯔꯗꯤ ꯃꯥ ꯊꯕꯛꯁꯨ ꯀꯦꯟꯁꯦꯜ ꯑꯣꯏꯕ ꯇꯥꯕꯅꯤ, ꯅꯝꯕꯔ 1꯫ ꯑꯗꯨꯝꯕ ꯄꯥꯏꯈꯠꯄꯤꯌꯨ꯫ ꯑꯗꯨꯒ ꯑꯅꯤꯁꯨꯕꯗꯨꯅ ꯑꯩꯈꯣꯏ ꯒꯣꯔꯃꯦꯟ ꯑꯃꯨꯛ ꯀꯟꯐ꯭ꯌꯨꯖꯟ ꯆꯠꯂꯤ꯫ ꯊꯥꯗꯧꯗ ꯂꯩꯔꯤꯕ ꯀ꯭ꯂꯥꯟ ꯃꯌꯥꯝ, ꯒꯥꯡꯇꯦ, ꯃꯥꯇꯦ, ꯁꯤꯝꯇꯦꯗꯣ, ꯑꯗꯨꯒ ꯑꯦꯅꯤ ꯀꯨꯀꯤ ꯇ꯭ꯔꯥꯏꯕ ꯌꯥꯎꯔꯝꯃꯗꯤ ꯃꯁꯤꯁꯨ ꯂꯧꯊꯣꯛꯄꯤꯌꯣꯕ꯫ ꯇꯁꯦꯡ ꯇꯁꯦꯡꯅ ꯊꯥꯗꯧꯒꯤꯗ ꯂꯩꯒꯗꯕ ꯀꯅꯥꯅꯣ ꯁꯤ ꯂꯩꯔꯦ꯫ ꯑꯗꯨꯒ ꯑꯦꯅꯤ ꯀꯨꯀꯤ ꯇ꯭ꯔꯥꯏꯕꯁꯨ ꯊꯥꯗꯧ ꯂꯩꯕ, ꯑꯗꯨꯒ ꯊꯥꯗꯧꯗꯁꯨ ꯍꯥꯎꯀꯤꯞ ꯂꯩꯕ, ꯊꯥꯗꯧꯁꯨ ꯍꯥꯎꯀꯤꯞ ꯂꯩꯕ, ꯒꯥꯡꯇꯦꯁꯨ ꯂꯩꯕ, ꯁꯤꯂꯧ ꯂꯩꯕ, ꯑꯗꯨꯅ ꯌꯥꯗꯦ꯫ ꯗꯕꯜ ꯑꯗꯨꯗꯤ ꯃꯣꯏ ꯀꯣꯇꯥꯁꯤ ꯗꯕꯜ ꯂꯧꯈ꯭ꯔꯦꯕꯀꯣ꯫ ꯁꯣꯝꯗꯁꯨ ꯀꯩꯅꯣꯒꯤ ꯊꯥꯗꯧꯒꯤꯗ ꯂꯩꯕꯁꯤꯡꯁꯤꯁꯨ ꯑꯗꯨꯒꯤ ꯈꯨꯗꯣꯡꯆꯥꯕ ꯂꯧꯕ, ꯑꯦꯅꯤ ꯀꯨꯀꯤ ꯇ꯭ꯔꯥꯏꯕꯁꯨ ꯊꯥꯗꯧ ꯑꯃꯨꯛ ꯂꯧꯕ꯫ ꯑꯗꯨ ꯑꯣꯏꯔꯒꯗꯤ ꯍꯧꯖꯤꯛ ꯑꯩꯈꯣꯏꯅ ꯌꯦꯡꯕ ꯌꯥꯕꯁꯦ ꯃꯁꯤ ꯀꯃꯥꯏꯅ ꯇꯧꯕꯅꯣꯕ? ꯑꯦꯅꯤ ꯀꯨꯀꯤ ꯇ꯭ꯔꯥꯏꯕꯇ ꯍꯥꯎꯀꯤꯞ ꯌꯥꯎꯕꯁꯦ ꯐꯣꯔꯦꯅꯔꯅꯤ ꯍꯥꯏꯅ ꯂꯧꯕ ꯌꯥꯔꯕ? ꯑꯦꯛꯖꯥꯝꯄꯜ, ꯑꯦꯅꯤ ꯀꯨꯀꯤ ꯇ꯭ꯔꯥꯏꯕꯇ, ꯑꯗꯣ ꯑꯦꯅꯤ ꯀꯨꯀꯤ ꯇ꯭ꯔꯥꯏꯕꯇ ꯃꯥꯇꯦ ꯌꯥꯎꯔꯤꯕ ꯃꯌꯥꯝꯁꯦ ꯐꯣꯔꯦꯅꯔꯅꯤ ꯑꯗꯨꯝ ꯂꯧꯕ ꯌꯥꯔꯕ? ꯕꯔꯃꯥꯗꯒꯤ ꯂꯥꯛꯄ ꯃꯥꯇꯦꯅꯦ ꯂꯧꯕ ꯌꯥꯔꯕ, ꯒꯥꯡꯇꯦꯅꯦ ꯂꯧꯕ ꯌꯥꯔꯕ? ꯑꯦꯅꯤ ꯀꯨꯀꯤ ꯇ꯭ꯔꯥꯏꯕꯇ ꯌꯥꯎꯕ ꯃꯈꯩꯁꯦ ꯍꯥꯎꯀꯤꯞ ꯑꯣꯏꯖꯔꯒꯁꯨꯀꯣ, ꯊꯥꯗꯧꯗ ꯌꯥꯎꯕ ꯍꯥꯎꯀꯤꯞꯇꯨꯅ ꯑꯩꯈꯣꯏ ꯑꯁꯦꯡꯕꯅꯤ ꯂꯧꯔꯁꯦ ꯑꯦꯛꯖꯥꯝꯄꯜ꯫ ꯑꯗꯨꯗꯤ ꯑꯦꯅꯤ ꯀꯨꯀꯤ ꯇ꯭ꯔꯥꯏꯕ ꯌꯥꯎꯔꯤꯕ ꯇ꯭ꯔꯥꯏꯕꯁꯤꯡ ꯑꯗꯨꯗꯤ ꯗꯕ꯭ꯂꯤꯡ ꯆꯠꯂꯦ꯫ ꯑꯗꯨ ꯑꯣꯏꯗꯤ ꯕꯔꯃꯥꯗꯒꯤ ꯂꯥꯛꯄ ꯀꯩꯅꯣꯅꯦꯅ ꯑꯩꯈꯣꯏ ꯂꯧꯕꯗ ꯀꯥꯏꯕ ꯂꯩꯔꯔꯣꯏꯅ ꯈꯜꯂꯦꯕꯀꯣ꯫ ꯑꯦꯅꯤ ꯀꯨꯀꯤ ꯇ꯭ꯔꯥꯏꯕꯇ ꯌꯥꯎꯔꯤꯕ ꯇ꯭ꯔꯥꯏꯕꯁꯤꯡꯗꯣ, ꯍꯥꯎꯀꯤꯞ ꯑꯣꯏꯁꯅꯨ, ꯒꯥꯡꯇꯦ ꯑꯣꯏꯁꯅꯨ, ꯃꯥꯇꯦ ꯑꯣꯏꯁꯅꯨ, ꯁꯤꯟꯇꯦ ꯑꯣꯏꯁꯅꯨ, ꯑꯗꯨꯒ ꯂꯩꯔꯤꯕ ꯑꯅꯥꯟ ꯑꯣꯏꯁꯅꯨ, ꯃꯣꯏ ꯃꯌꯥꯝꯗꯣ ꯂꯩꯔꯤꯗꯤ ꯐꯣꯔꯦꯅꯔ ꯑꯥꯗꯒꯤ ꯂꯥꯛꯄꯅꯦꯅ ꯂꯧꯕꯗ ꯑꯀꯥꯏꯕ ꯂꯩꯔꯣꯏꯅ ꯑꯍꯥꯟꯕ ꯔꯥꯎꯟꯗ ꯑꯩ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫ ꯍꯥꯏꯔꯤꯕ ꯃꯁꯤꯒꯤ ꯂꯥꯛꯏꯕ ꯏꯁꯨꯁꯦ, ꯃꯁꯤ ꯑꯩꯈꯣꯏꯒꯤ ꯒꯚꯔꯟꯃꯦꯟꯠꯀꯤ ꯂꯩꯔꯤꯕ ꯗꯤꯄꯥꯔꯠꯃꯦꯟꯠꯁꯤꯡ ꯑꯃꯗꯤ ꯃꯅꯤꯄꯨꯔ ꯒꯚꯔꯟꯃꯦꯟꯠꯅ ꯃꯁꯤꯒꯤ ꯔꯦꯁꯄꯣꯟꯁꯤꯕꯤꯂꯤꯇꯤ ꯂꯧꯐꯝ ꯊꯣꯛꯏ꯫ ꯀꯔꯝꯕ ꯃꯇꯝꯗ ꯀꯅꯥꯅ ꯄꯤꯈꯤꯕꯅꯣ, ꯀꯔꯤ ꯑꯣꯊꯣꯔꯤꯇꯤꯗ ꯄꯤꯈꯤꯕꯅꯣ ꯍꯥꯏꯕꯁꯨ ꯌꯥꯝꯅ ꯊꯤꯒꯠꯄ ꯑꯃꯈꯛꯁꯨ ꯗꯔꯀꯥꯔ ꯇꯥꯏ ꯍꯥꯏꯕ ꯋꯥꯐꯝꯗꯨꯅꯤ ꯊꯝꯕꯤꯔꯤꯁꯦ꯫ ꯌꯥꯝ ꯅꯨꯡꯉꯥꯏꯖꯩ꯫ ꯑꯣꯖꯥ, ꯑꯩꯈꯣꯏꯒꯤ 2023ꯗ ꯑꯩꯈꯣꯏꯒꯤ ꯍꯥꯏꯔꯤꯕ ꯁꯤꯒꯤ RTIꯒꯤ ꯍꯪꯂꯛꯈꯤꯕ ꯋꯥꯍꯪꯁꯤꯡꯁꯤꯗ ꯑꯩꯈꯣꯏ ꯍꯧꯖꯤꯛ ꯐꯥꯎꯕꯗ ꯗꯤꯄꯥꯔꯠꯃꯦꯟꯠ, ꯃꯅꯤꯄꯨꯔꯒꯤ ꯗꯤꯄꯥꯔꯠꯃꯦꯟꯠ 13ꯗꯤ ꯔꯦꯁꯄꯣꯟꯁ ꯄꯤꯔꯛꯈꯤꯕ ꯂꯩꯔꯦ꯫ ꯑꯗꯨꯕꯨ ꯃꯁꯤꯒꯤ ꯃꯅꯨꯡ ꯆꯟꯅ ꯑꯩꯅ ꯑꯃꯈꯛ ꯂꯧꯈꯠꯆꯔꯕꯗ ꯑꯩꯈꯣꯏ 2023ꯗ Tribal Affairs and Hills Departmentꯇ ꯑꯩꯈꯣꯏꯒꯤ ꯊꯥꯗꯧ ꯇ꯭ꯔꯥꯏꯕꯇꯒꯤ ꯏꯝꯄ꯭ꯂꯣꯌꯤ 15ꯁꯦ ꯑꯦꯄꯣꯏꯟꯠ ꯇꯧꯈꯤ ꯍꯥꯏꯕꯒꯤ ꯔꯤꯄꯣꯔꯠ ꯑꯃꯈꯛ ꯃꯈꯣꯏꯅ ꯄꯤꯔꯛꯈꯤꯕ ꯔꯦꯁꯄꯣꯟꯁꯇꯨꯗ ꯌꯥꯎꯔꯤ꯫ ꯑꯗꯨꯕꯨ ꯆꯠꯂꯤꯕ ꯆꯍꯤ ꯑꯁꯤꯒꯤ ꯖꯨꯂꯥꯏꯒꯤ 11ꯗ ꯑꯩꯈꯣꯏꯒꯤ Tribal Affairs and Hills, tribal, ꯃꯁꯤꯅ ꯗꯤꯄꯥꯔꯠꯃꯦꯟꯠꯁꯤꯅ ꯍꯥꯏꯕ ꯇꯥꯔꯦ, ꯃꯁꯤꯅ ꯐꯣꯡꯗꯣꯔꯛꯈꯤꯕꯁꯦ ꯑꯩꯈꯣꯏꯒꯤ ꯁ꯭ꯇꯦꯠ ꯑꯁꯤꯗ, ꯁ꯭ꯇꯦꯠ ꯑꯁꯤꯒꯤ ꯑꯣꯏꯅ ꯑꯩꯈꯣꯏꯒꯤ ꯁꯦꯗꯨꯜ ꯇ꯭ꯔꯥꯏꯕꯀꯤ ꯁꯔꯇꯤꯐꯤꯀꯦꯠꯁꯦ ꯃꯤꯑꯣꯏ ꯑꯃꯅ ꯄꯥꯏꯔꯀꯥꯟꯗ ꯃꯁꯤ ꯑꯇꯣꯞꯄ ꯇ꯭ꯔꯥꯏꯕ ꯑꯃꯗ ꯑꯃꯨꯛ ꯆꯦꯟꯖ ꯇꯧꯕ ꯌꯥꯕꯒꯤ ꯄ꯭ꯔꯤꯁꯀ꯭ꯔꯥꯏꯕ ꯄ꯭ꯔꯣꯁꯤꯗ꯭ꯌꯨꯔꯁꯦ ꯂꯩꯇꯦ ꯍꯥꯏꯕꯒꯤ ꯋꯥꯐꯝ ꯑꯃꯈꯛꯁꯨ ꯐꯣꯡꯗꯣꯔꯛꯏ꯫ ꯑꯗꯨꯕꯨ ꯑꯦꯅꯤ ꯀꯨꯀꯤ ꯇ꯭ꯔꯥꯏꯕ ꯑꯣꯜꯂꯛꯇ꯭ꯔꯤꯀꯥꯟꯗ ꯃꯣꯏꯁꯦ ꯑꯇꯣꯞꯄ ꯇ꯭ꯔꯥꯏꯕ ꯑꯃꯒꯤ ꯑꯩꯈꯣꯏꯒꯤ ST ꯁꯔꯇꯤꯐꯤꯀꯦꯠꯇꯤ ꯄꯥꯏꯕꯗꯤ ꯑꯣꯏꯔꯝꯒꯗꯧꯔꯤꯕꯅꯤ꯫ ꯀꯃꯥꯏꯅ ꯊꯝꯕꯤꯅꯤꯡꯉꯤ? ꯃꯁꯤ ꯑꯩꯈꯣꯏꯅ ꯃꯁꯤꯒꯤ ꯁꯔꯇꯤꯐꯤꯀꯦꯠ ꯏꯁꯨ ꯇꯧꯕ ꯃꯇꯥꯡꯁꯤꯗ ꯃꯈꯣꯏꯅ ꯌꯦꯡꯕ, ꯑꯩꯈꯣꯏꯅ ꯁꯨꯝ ꯌꯦꯡꯕ ꯌꯥꯏꯀꯣ꯫ 2023 ꯃꯃꯥꯡꯗ, ꯑꯗꯨꯒ ꯍꯥꯏꯔꯔꯣꯏꯁꯦꯕ, ꯑꯗꯨꯒꯤ ꯃꯃꯥꯡ ꯃꯃꯥꯡꯗ ꯂꯩꯔꯤꯕ ꯒꯣꯔꯃꯦꯟꯁꯤꯡꯗ ꯑꯩꯈꯣꯏ ꯍꯧꯖꯤꯛꯇꯤ ꯋꯥꯗꯤ ꯊꯣꯛꯇ꯭ꯔꯤꯉꯩꯗꯗꯤ ꯐꯕ, ꯍꯧꯖꯤꯛ ꯋꯥ ꯊꯣꯛꯅꯔꯕꯅꯤꯅ ꯑꯗꯨ ꯚꯦꯔꯤꯐꯤꯀꯦꯁꯟ ꯑꯃ ꯆꯪꯉꯦꯕꯀꯣ꯫ ꯑꯦꯕ꯭ꯔꯤ ꯗꯤꯄꯥꯔꯠꯃꯦꯟ ꯃꯁꯤ ꯊꯑꯣꯏꯅ ꯃꯁꯤ ꯒꯣꯔꯃꯦꯟꯅ ꯄꯥꯏꯈꯠꯇ꯭ꯔꯁꯨ ꯁꯤꯚꯤꯜ ꯑꯣꯔꯒꯅꯥꯏꯖꯦꯁꯟꯁꯤꯡ ꯈꯔ ꯃꯥꯟꯅꯔꯒ ꯃꯁꯤ ꯑꯊꯨꯕ ꯃꯇꯝꯗ ꯚꯦꯔꯤꯐꯥꯏ ꯇꯧꯊꯣꯛꯄ ꯑꯃ ꯆꯪꯉꯦꯕ꯫ ꯀꯔꯝ ꯀꯔꯝꯕ ꯍꯥꯏꯔꯤꯕ ꯑꯦꯅꯤ ꯗꯤꯄꯥꯔꯠꯃꯦꯟꯗ ꯇ꯭ꯔꯥꯏꯕꯀꯤ ꯑꯣꯏꯅ ST list employee ꯀꯌꯥ ꯀꯌꯥ ꯂꯩꯔꯒꯦꯅ ꯂꯩꯔꯤꯕ ꯑꯗꯨꯕꯨ ꯆꯨꯝꯕ꯭ꯔꯥ ꯂꯥꯟꯕ꯭ꯔꯥ ꯚꯦꯔꯤꯐꯤꯀꯦꯁꯟ ꯗꯤꯄꯥꯔꯠꯃꯦꯟ ꯋꯥꯏꯁ ꯃꯁꯤ ꯚꯦꯔꯤꯐꯥꯏ ꯇꯧꯕ ꯑꯃ ꯆꯪꯉꯤ꯫ ꯃꯔꯝꯗꯤ ꯑꯩꯈꯣꯏ ꯏꯟꯗꯤꯄꯦꯟꯗꯦꯟ ꯐꯪꯗ꯭ꯔꯤꯉꯩ ꯃꯃꯥꯡꯗꯒꯤ ꯂꯩꯔꯛꯄ ꯑꯩꯈꯣꯏ ꯇ꯭ꯔꯥꯏꯕꯁꯤꯡ ꯈꯔ ꯂꯩꯔꯦ ꯀꯣ꯫ ꯇ꯭ꯔꯥꯏꯕꯁꯤꯡ ꯂꯩꯔꯦ꯫ ꯑꯗꯨꯒ ꯒꯚꯔꯟꯃꯦꯟꯠ, ꯄꯥꯔꯂꯤꯌꯥꯃꯦꯟꯠꯇꯒꯤ ꯑꯃꯨꯛꯀ ꯄꯥꯁ ꯇꯧꯔꯒ ꯂꯤꯁ ꯑꯃꯁꯨ ꯐꯣꯡꯗꯣꯛꯑꯦ꯫ ꯑꯗꯨ ꯑꯗꯨꯗ ꯂꯤꯁꯇ ꯌꯥꯎꯗꯕ ꯃꯌꯥꯝ ꯑꯗꯨꯁꯨ ꯑꯃꯨꯛꯀ ꯀꯩꯅꯣꯒꯤ ꯍꯧꯖꯤꯛ ꯃꯤꯡ ꯃꯥꯟꯅꯕ ꯆꯪꯕ ꯈꯣꯠꯄ, ꯑꯗꯨꯒ ꯃꯁꯤ ꯇꯧꯕꯁꯤ ꯑꯔꯥꯟꯕꯁꯤ ꯄꯥꯝꯕꯩꯁꯤ ꯀꯃꯥꯏꯅ ꯁꯤꯖꯤꯟꯅꯒꯦ ꯍꯥꯏꯕ ꯃꯇꯝꯗ ꯑꯩꯅ ꯁꯨꯝ ꯑꯦꯛꯖꯥꯝꯄꯜ ꯑꯁꯤ ꯍꯦꯟꯒꯠꯈꯤꯒꯅꯤ ꯂꯧꯖꯩ꯫ ꯃꯔꯝꯗꯤ ꯑꯩꯈꯣꯏ ꯑꯦꯛꯖꯥꯝꯄꯜ ꯑꯃꯈꯛ ꯄꯤꯒꯦꯀꯣ꯫ 2017 ꯃꯃꯥꯡꯗ ꯂꯩꯔꯝꯕ ꯃꯃꯥꯡꯒꯤ ꯒꯚꯔꯟꯃꯦꯟꯠꯁꯤꯡ ꯑꯁꯤꯗ ꯇ꯭ꯔꯥꯏꯕ ꯂꯤꯁ ꯑꯃ, ꯇ꯭ꯔꯥꯏꯕ ꯁꯥꯔꯇꯤꯐꯤꯀꯦꯠ ꯏꯁꯨ ꯇꯧꯕꯁꯦ, ꯋꯥꯟꯁ ꯑꯃ ꯏꯁꯨ ꯇꯧꯈ꯭ꯔꯕ ꯃꯇꯝꯁꯤꯗ ꯃꯗꯨꯅ ꯃꯥ ꯁꯤꯗ꯭ꯔꯤ ꯐꯥꯎ ꯃꯗꯨ ꯁꯥꯔꯇꯤꯐꯤꯀꯦꯠꯇꯨ ꯆꯠꯅꯒꯗꯕꯅꯦꯕꯀꯣ꯫ ꯑꯗꯨꯗ ꯍꯧꯖꯤꯛꯅ ꯃꯗꯨꯃꯥꯏꯅ ꯆꯠꯅꯔꯛꯏ꯫ ꯁꯨꯝ ꯃꯥ ꯁꯤꯗ꯭ꯔꯤ ꯐꯥꯎ ꯋꯥꯟꯁ ꯏꯁꯨ ꯇꯧꯕ, ꯇ꯭ꯔꯥꯏꯕꯇ ꯏꯁꯨ ꯇꯧꯕꯗ ꯑꯅꯤꯔꯛ ꯇꯧꯕ ꯌꯥꯗꯦꯕ꯫ ꯑꯗꯨꯒ ꯃꯁꯤ ꯚꯦꯂꯤꯗꯤꯇꯤ ꯊꯝꯕꯁꯨ ꯌꯥꯗꯦꯕ ꯀꯣ꯫ ꯚꯦꯂꯤꯗꯤꯇꯤ ꯊꯝꯕ ꯌꯥꯗꯦ꯫ ꯅꯪ ꯇ꯭ꯔꯥꯏꯕ ꯂꯤꯁ ꯄꯥꯏꯔꯤꯕꯁꯦ ꯊꯥ 5 ꯈꯛꯀꯤꯅꯤ, 6 ꯈꯛꯀꯤꯅꯤ ꯍꯥꯏꯕꯗꯤ ꯌꯥꯔꯣꯏ꯫ ꯑꯗꯨꯅ ꯍꯧꯖꯤꯛ ꯑꯦꯛꯖꯥꯝꯄꯜ ꯑꯃꯈꯛ ꯍꯥꯏꯖꯒꯦꯕ꯫ ꯑꯩꯈꯣꯏ ꯔꯣꯡꯃꯩꯁꯤꯡ ꯍꯥꯏꯇꯥꯔꯦ, ꯀꯕꯨꯏꯒꯨꯝꯕ, ꯂꯦꯡꯃꯩꯒꯨꯝꯕ, ꯖꯦꯟꯃꯩꯒꯨꯝꯕ, ꯃꯥꯎꯒꯨꯝꯕ, ꯇꯥꯡꯈꯨꯜꯒꯨꯝꯕ, ꯑꯁꯤꯁꯤꯡꯁꯤꯗ ꯏꯁꯨ ꯇꯧꯔꯤꯕ ꯇ꯭ꯔꯥꯏꯕ ꯁꯥꯔꯇꯤꯐꯤꯀꯦꯠ ꯑꯁꯤ ꯑꯩꯈꯣꯏ ꯊꯥ 6 ꯈꯛꯀꯤ ꯆꯠꯅꯕ ꯃꯑꯣꯡꯗ ꯍꯧꯖꯤꯛ 2017ꯒꯤ ꯃꯇꯨꯡꯗ ꯂꯥꯛꯄ ꯒꯚꯔꯟꯃꯦꯟꯠ ꯑꯁꯤꯅ, ꯍꯧꯖꯤꯛ ꯑꯦꯗꯃꯤꯅꯤꯁꯇ꯭ꯔꯦꯇꯔ ꯄꯥꯏꯔꯤꯕ ꯃꯌꯥꯝ, ꯑꯗꯨ ꯒꯚꯔꯟꯃꯦꯟꯠ ꯄꯥꯏꯔꯤꯕ ꯃꯌꯥꯝ ꯑꯁꯤꯅ ꯑꯁꯤ ꯇꯧꯔꯤꯕ ꯑꯁꯤ ꯑꯩꯈꯣꯏ ꯑꯃꯔꯣꯝꯗꯗꯤ ꯌꯥꯝꯅ ꯐꯠꯇꯦ꯫ ꯑꯗꯨꯒ ꯍꯨꯔꯥꯟꯕꯒꯤ ꯆꯥꯟꯁ ꯌꯥꯝ ꯋꯥꯡꯉꯦ꯫ ꯅꯧ ꯅꯧꯅ ꯏꯁꯨ ꯇꯧꯕꯅꯤꯅ ꯃꯗꯨ ꯃꯔꯛꯇ ꯑꯣꯏꯗꯕ ꯄꯥꯗꯕ ꯌꯥꯝ ꯊꯣꯛꯈ꯭ꯔꯦꯕ꯫ ꯑꯗꯨꯅ ꯑꯁꯦꯡꯕ ꯋꯥꯟꯁ ꯇꯧꯔꯝꯈꯤꯕ ꯃꯤꯁꯤꯡ ꯑꯗꯨꯅꯗꯤ ꯍꯟꯅ ꯑꯃꯨꯛ ꯂꯧꯗ꯭ꯔꯁꯨ ꯌꯥꯔꯦꯕ꯫ ꯑꯗꯨ ꯅꯠꯇꯕꯤꯗ ꯆꯍꯤ ꯊꯥ 6 ꯈꯨꯗꯤꯡꯒꯤ ꯔꯤꯅ꯭ꯌꯨ ꯇꯧꯕ ꯃꯑꯣꯡꯗ, ꯑꯗꯨꯒ ꯗꯤꯄꯥꯔꯠꯃꯦꯟ, ꯀꯟꯁꯔꯟ ꯗꯤꯄꯥꯔꯠꯃꯦꯟꯁꯤꯡꯗ ꯑꯩꯈꯣꯏ ꯑꯦꯅꯤ ꯑꯦꯗꯃꯤꯁꯟ, ꯑꯉꯥꯡꯁꯤꯡꯒꯤ ꯑꯦꯗꯃꯤꯁꯟ ꯑꯣꯏꯁꯅꯨ, ꯑꯗꯨꯒ ꯒꯚꯔꯟꯃꯦꯟ ꯑꯦꯝꯄ꯭ꯂꯣꯌꯤꯒꯤ, ꯒꯚꯔꯟꯃꯦꯟꯒꯤ ꯖꯣꯕ ꯑꯦꯄ꯭ꯂꯥꯏ ꯇꯧꯕꯗ ꯑꯣꯏꯁꯅꯨ, ꯊꯥ 6 6ꯀꯤ ꯂꯦꯇꯦꯁ ꯄꯨꯔꯛꯑꯣ, ꯂꯦꯇꯦꯁ ꯄꯨꯔꯛꯑꯣ ꯍꯥꯏꯕꯁꯤ ꯌꯥꯗꯕ꯫ ꯃꯁꯤꯒꯨꯝꯕꯁꯤ ꯌꯥꯝꯅ ꯑꯅꯧ ꯑꯅꯧꯕ ꯏꯁꯨ ꯇꯧꯕꯁꯤꯗ ꯃꯤ ꯑꯇꯣꯞꯄꯅ ꯆꯪꯁꯤꯜꯂꯛꯄꯒꯤ ꯑꯅꯧꯕ ꯑꯦꯄ꯭ꯂꯥꯏ ꯇꯧꯕ, ꯑꯅꯧꯕ ꯂꯧꯕ ꯃꯌꯥꯝꯁꯤꯒꯤ ꯌꯥꯝꯅ ꯃꯁꯤ ꯑꯣꯏꯗ ꯄꯥꯗꯕ ꯇꯧꯕꯁꯤꯡꯁꯦ ꯍꯧꯖꯤꯛ ꯑꯅꯧꯕ ST ꯅꯠꯇꯕ ꯂꯧꯔꯝꯃꯦ ꯍꯥꯏꯕꯗꯣ, ꯑꯗꯨꯃꯥꯏꯅ ꯌꯥꯝ ꯊꯣꯛꯈꯤꯅꯦꯕ꯫ ꯑꯗꯨꯗꯤ ꯑꯩꯅ ꯑꯁꯤꯒꯤ ꯅꯪ ST ꯁꯥꯔꯇꯤꯐꯤꯀꯦꯠꯁꯦ ꯌꯥꯝ ꯅꯧꯋꯦꯅ, ꯀꯥꯏꯗꯒꯤ ꯂꯧꯔꯤꯅꯣ? ꯀꯩꯗꯧꯉꯩ ꯂꯥꯛꯄꯅꯣ, ꯅꯪ ꯀꯗꯥꯏꯗꯒꯤ ꯂꯥꯛꯄꯅꯣ ꯍꯪꯕ ꯌꯥꯕꯒꯤ ꯆꯥꯟꯁꯇꯨ ꯃꯥꯡꯉꯦꯕ꯫ ꯑꯗꯩ ꯃꯤ ꯍꯥꯟꯅ ꯂꯩꯔꯝꯕ ST ꯄꯥꯏꯕꯁꯤꯡꯗꯤ ꯆꯍꯤ 10, 14, 15 ꯂꯧꯔꯝꯕꯁꯤꯡꯗꯣ ꯁꯨꯝ ꯁꯤꯗ꯭ꯔꯤꯐꯥꯎ ꯄꯥꯏꯕꯅꯤꯅ ꯃꯣꯏꯗꯤ ꯑꯗꯨꯝ ꯌꯥꯔꯦꯅ ꯂꯧꯔꯁꯤ ꯑꯦꯛꯖꯥꯝꯄꯜ꯫ ꯅꯧ ꯅꯧꯅ ꯊꯥ 6 ꯈꯨꯗꯤꯡꯒꯤ ꯅꯧꯅ ꯂꯥꯛꯄꯗꯨꯗꯤ, ꯑꯗꯨꯗꯤ ꯑꯅꯧꯕ ꯆꯪꯉꯛꯀꯗꯕ ꯃꯤꯁꯤꯡꯗꯨꯁꯨ ꯑꯅꯧꯕ ꯉꯥꯛꯇ ꯏꯁꯨ ꯇꯧꯕꯅꯤꯅ ꯈꯪꯗ꯭ꯔꯦꯕ꯫ ꯑꯗꯨꯑꯣꯏꯗꯤ ꯅꯪꯒꯤꯁꯦ ꯍꯟꯗꯛ ꯈꯛꯇ ꯂꯧꯕ ꯃꯥꯜꯂꯦ, ST ꯇꯧꯋꯦ, ꯅꯪꯁꯤ ꯆꯍꯤ ꯀꯌꯥ ꯐꯥꯔꯒꯦ? ꯆꯍꯤ ꯁꯨ ꯁꯨ ꯌꯥꯔꯦ꯫ ꯑꯗꯨꯗꯤ ꯍꯥꯟꯅꯗꯒꯤ ꯅꯪ ST certificate ꯀꯩ ꯄꯥꯏꯗꯦ, ꯅꯣꯏ ꯕꯕꯥꯒꯤ ꯂꯩꯕ꯭ꯔꯥ, ꯃꯃꯥꯒꯤ ꯂꯩꯕ꯭ꯔꯥ? ꯅꯠꯇ꯭ꯔꯗꯤ ꯍꯧꯖꯤꯛ ꯑꯅꯧꯕꯁꯤꯗꯤ ꯑꯩꯈꯣꯏ ꯌꯥꯔꯣꯏ ꯍꯥꯏꯕꯒꯤ ꯆꯥꯟꯁꯇꯨ ꯑꯗꯨꯝꯕꯁꯨ ꯃꯥꯡꯍꯟꯕ ꯑꯃ ꯌꯥꯎꯏ꯫ ꯑꯗꯨꯅ ꯃꯁꯤꯁꯨ ꯌꯥꯔꯒꯗꯤ ꯒꯚꯔꯟꯃꯦꯟꯠꯅ ꯃꯁꯤꯁꯨ ꯇꯧꯕꯤꯒꯅꯨ꯫ ꯋꯥꯟꯁ ꯏꯁꯨ ꯇꯧꯈꯤꯕꯗꯨꯅ ꯑꯔꯣꯏꯕꯁꯨ ꯑꯣꯏꯕꯤꯌꯣꯕ꯫ ꯑꯗꯨꯒ ꯃꯣꯏꯅ ꯇꯧꯔꯤꯁꯦ ꯑꯩꯅ ꯌꯦꯡꯕꯗ OBC certificate ꯏꯁꯨ ꯇꯧꯕꯗꯗꯤ ꯏꯟꯀꯝꯗ ꯕꯦꯁ ꯇꯧꯕꯅꯤꯅ ꯃꯗꯨꯗꯤ ꯀꯥꯏꯗꯦꯕ꯫ ꯏꯟꯀꯝꯗ ꯕꯦꯁ ꯇꯧꯕꯁꯤꯗꯤ ꯀꯥꯏꯗꯦ꯫ ꯏꯟꯀꯝ ꯃꯇꯨꯡ ꯏꯟꯅ ꯃꯈꯣꯏꯒꯤ OBC certificate ꯂꯧꯕ, ꯂꯧꯗꯕ ꯍꯥꯏꯕꯗꯨ ꯇꯣꯉꯥꯟꯕꯅꯤ꯫ ꯑꯗꯨꯕꯨ ꯇ꯭ꯔꯥꯏꯕ, ꯁꯦꯗꯨꯜ ꯇ꯭ꯔꯥꯏꯕꯁꯤꯡꯒꯤꯗꯤ ꯋꯥꯟꯁ ꯏꯁꯨ ꯇꯧꯈꯤꯕꯅ ꯑꯔꯣꯏꯕꯅꯦꯕ꯫ ꯑꯗꯨꯒꯨꯝꯕ ꯍꯧꯖꯤꯛ ꯑꯩꯈꯣꯏ ꯃꯅꯤꯄꯨꯔ ꯇꯧꯔꯤꯕ ꯑꯦꯗꯃꯤꯅꯤꯁꯇ꯭ꯔꯦꯁꯟꯗ ꯄꯥꯏꯔꯤꯕ ꯑꯣꯐꯤꯁꯥꯔꯁꯤꯡꯁꯦ ꯌꯥꯝꯅ ꯃꯑꯣꯡ ꯌꯥꯝ ꯇꯥꯗꯕ, ꯑꯗꯨꯒ ꯂꯩꯔꯤꯕ ꯗꯤꯄꯥꯔꯠꯃꯦꯟꯁꯤꯡꯗꯁꯨ, ꯑꯗꯨꯒ ꯀꯣꯂꯦꯖꯇꯁꯨ, ꯁ꯭ꯀꯨꯜꯗꯁꯨ ꯂꯣꯏꯅꯃꯛ ꯑꯗꯨꯉꯥꯏꯔꯦꯕ꯫ ꯑꯗꯨꯅ ꯃꯁꯤ ꯑꯅꯧꯕ ꯑꯩꯉꯣꯟꯗꯕꯨ ꯍꯧꯖꯤꯛ ꯃꯩꯕꯣꯟꯕꯨ ꯇ꯭ꯔꯥꯏꯕ ꯁꯥꯔꯇꯤꯐꯤꯀꯦꯠꯁꯤ ꯍꯥꯟꯅ ꯂꯧꯔꯝꯕꯗꯨ ꯁꯤꯖꯤꯟꯅꯕꯗꯣ ꯃꯗꯨ ꯆꯠꯅꯔꯔꯣꯏ ꯍꯥꯏꯔꯗꯤ ꯀꯃꯥꯏꯅ ꯇꯧꯗꯣꯏꯅꯣꯕ? ꯅꯝꯕꯔ 1꯫ ꯑꯗꯨꯒ ꯅꯝꯕꯔ 2ꯁꯦ, ꯅꯪ ꯁꯤ ꯀꯕꯨꯏꯅꯤ, ꯅꯪ ꯔꯣꯡꯃꯩꯅꯤ ꯍꯥꯏꯅ ꯀꯅꯥꯒꯨꯝꯕ ꯑꯣꯔꯒꯅꯥꯏꯖꯦꯁꯟ ꯑꯃꯈꯛ ꯏꯔꯛꯇ꯭ꯔꯗꯤ ꯅꯪꯉꯣꯟꯗ ꯁꯥꯔꯇꯤꯐꯤꯀꯦꯠ ꯄꯤꯔꯣꯏ ꯍꯥꯏꯔꯦꯕ꯫ ꯑꯗꯨꯗꯤ ꯃꯗꯨ ꯅꯨꯄꯥꯗꯨꯅ ꯄꯤꯗ꯭ꯔꯗꯤ ꯑꯩꯁꯤ ꯁꯦꯗꯨꯜ ꯇ꯭ꯔꯥꯏꯕ ꯇꯣꯛꯄ ꯇꯥꯔꯕ꯭ꯔꯕ? ꯑꯁꯤꯒꯨꯝꯕ ꯑꯣꯏꯗ ꯄꯥꯗꯕ ꯃꯌꯥꯝ ꯒꯣꯔꯃꯦꯟꯅ ꯑꯁꯤꯒꯨꯝꯕꯁꯨ ꯍꯔꯥꯁꯃꯦꯟ ꯃꯈꯜ ꯑꯃꯁꯨ ꯄꯤ꯫ ꯑꯗꯨꯅ ꯃꯁꯤꯒꯨꯝꯕ ꯋꯥꯟꯁ ꯄꯤꯈꯤꯕꯗꯨꯅ ꯆꯠꯂꯒꯗꯤ ꯍꯧꯖꯤꯛ ꯍꯥꯏꯔꯤꯕ ꯑꯔꯥꯟꯕ ꯆꯪꯂꯛꯄ ꯃꯌꯥꯝꯁꯦ ꯆꯪꯉꯣꯏ, ꯅꯝꯕꯔ 1꯫ ꯑꯗꯨꯅ ꯍꯧꯖꯤꯛ ꯂꯩꯔꯤꯕ ꯐꯣꯡꯁꯨ ꯗꯤꯄꯥꯔꯠꯃꯦꯟꯒꯤ ꯀꯩꯒꯤꯗꯃꯛꯇ RTIꯅ ꯊꯥꯕ ꯃꯇꯝꯗ ꯀꯩꯒꯤꯗꯃꯛꯇ ꯗꯤꯄꯥꯔꯠꯃꯦꯟ 54, 55 ꯂꯩꯕ ꯗꯤꯄꯥꯔꯠꯃꯦꯟ ꯃꯔꯛꯇꯨꯗ ꯀꯩꯒꯤꯗꯃꯛꯇ 13 ꯈꯛ ꯂꯥꯛꯄꯅꯣꯕ? ꯑꯗꯨꯗꯤ ꯂꯩꯍꯧꯔꯤꯕ ꯃꯌꯥꯝ ꯑꯗꯨ ꯑꯔꯥꯟꯕꯗ ꯆꯪꯕ ꯃꯌꯥꯝꯅꯦꯅ ꯑꯩꯈꯣꯏ ꯂꯧꯗꯕ ꯉꯝꯃꯣꯏꯕ꯫ ꯑꯗꯨꯅꯅꯤ ꯄꯤꯔꯛꯇꯕ ꯗꯤꯄꯥꯔꯠꯃꯦꯟ ꯄꯨꯝꯅꯃꯛ ꯑꯗꯣ ꯄꯤꯔꯛꯄꯗ ꯂꯥꯟꯕꯁꯤꯡꯁꯨ, ꯑꯗꯨ ꯄꯤꯔꯛꯇꯕꯁꯤꯡ ꯑꯗꯨꯗꯤ ꯑꯗꯨ ꯂꯩꯔꯤꯕ ꯁꯦꯗꯨꯜ ꯇ꯭ꯔꯥꯏꯕꯀꯤ ꯁꯥꯔꯇꯤꯐꯤꯀꯦꯠꯁꯤꯡꯁꯤ ꯚꯦꯔꯤꯐꯤꯀꯦꯁꯟ ꯑꯃ ꯇꯧꯕ ꯗꯔꯀꯥꯔ ꯑꯣꯏ꯫ ꯃꯗꯨ ꯚꯦꯔꯤꯐꯤꯀꯦꯁꯟ ꯀꯃꯤꯇꯤ ꯑꯃ ꯁꯦꯝꯁꯤ, ꯁꯤꯚꯤꯜ ꯑꯣꯔꯒꯅꯥꯏꯖꯦꯁꯟ ꯂꯣꯝꯗ ꯁꯦꯝꯁꯤ, ꯑꯩꯈꯣꯏꯁꯨ ꯌꯥꯎꯖꯒꯦ꯫ ꯑꯗꯨ ꯀꯩꯒꯨꯝꯕ ꯁꯦꯝꯕ ꯇꯥꯔꯒꯗꯤ ꯐꯖꯅ ꯇꯧꯊꯣꯛꯁꯦꯕ꯫ ꯑꯗꯨꯗ ꯀꯅꯥꯅ ꯆꯪꯕꯅꯣ ꯆꯪꯗꯕꯅꯣ ꯍꯥꯏꯕ ꯌꯦꯡꯁꯤ꯫ ꯑꯗꯨꯒ ꯃꯔꯨꯑꯣꯏꯅꯗꯤ ꯑꯩꯈꯣꯏ ꯑꯦꯅꯤ ꯀꯨꯀꯤ ꯇ꯭ꯔꯥꯏꯕꯇ ꯃꯁꯤꯗꯤ ꯑꯩꯈꯣꯏ ꯃꯤꯡ ꯃꯥꯟꯅꯔꯁꯨ ꯊꯥꯗꯧ ꯌꯥꯎꯈꯤꯕ ꯇ꯭ꯔꯥꯏꯕꯁꯤꯡꯗꯣ ꯑꯦꯅꯤ ꯀꯨꯀꯤ ꯇ꯭ꯔꯥꯏꯕ ꯌꯥꯎꯔꯝꯃꯒꯗꯤ ꯃꯗꯨꯅ ꯗꯕꯜꯅꯤ꯫ ꯑꯗꯨꯅ ꯃꯁꯤꯗꯤ ꯑꯅꯧꯕ ꯐꯣꯔꯦꯟꯅꯔꯅ ꯍꯦꯟꯅ ꯑꯩꯈꯣꯏ ꯇ꯭ꯔꯤꯠ ꯇꯧꯒꯗꯕꯅꯤ꯫ ꯃꯁꯤꯗꯤ ꯑꯩ ꯁꯨꯝ ꯍꯥꯏꯃꯟꯕ ꯊꯣꯛꯑꯣꯏ꯫ ꯃꯔꯝꯗꯤ ꯅꯧꯅꯁꯨ ꯂꯥꯛꯄꯅꯤ, ꯅꯧꯅꯁꯨ ꯊꯣꯟꯕꯅꯤ, ꯍꯥꯞꯆꯤꯟꯕ ꯌꯥꯕꯁꯤꯡ ꯍꯥꯞꯆꯤꯟꯕꯅꯤ꯫ ꯑꯗꯨꯅ ꯃꯁꯤꯗ ꯌꯥꯎꯔꯤꯕ ꯈꯔ ꯑꯁꯤꯗ ꯑꯔꯥꯟꯕ ꯈꯔ ꯌꯥꯎꯔꯤꯕ ꯑꯁꯤꯗ ꯀꯩ ꯀꯩ ꯍꯥꯞꯂꯤꯒꯦ ꯍꯥꯏꯕꯕꯨ, ꯑꯦꯅꯤ ꯀꯨꯀꯤ ꯇ꯭ꯔꯥꯏꯕ ꯑꯁꯤꯗ ꯑꯩꯈꯣꯏꯒꯤ ꯑꯁꯤꯗ ꯂꯩꯔꯤꯕꯁꯤꯡ ꯄꯥꯏꯇꯦ, ꯍꯃꯥꯔ, ꯒꯥꯡꯇꯦ, ꯚꯥꯏꯐꯩ, ꯁꯤꯝꯇꯦ, ꯖꯧ, ꯆꯤꯔꯨ, ꯑꯥꯏꯃꯣꯟ, ꯀꯣꯝ, ꯔꯥꯇꯦ ꯑꯦꯟ ꯃꯦꯅꯤ ꯑꯗꯔꯁ ꯀꯣ, ꯀꯨꯀꯤ ꯇ꯭ꯔꯥꯏꯕꯀꯤ ꯑꯝꯕ꯭ꯔꯦꯂꯥ ꯃꯈꯥꯗ, ꯑꯦꯅꯤ ꯀꯨꯀꯤ ꯇ꯭ꯔꯥꯏꯕ ꯑꯝꯕ꯭ꯔꯦꯂꯥꯒꯤ ꯃꯈꯥꯗ ꯂꯩꯔꯤꯑꯕ꯫ ꯑꯗꯨꯗꯤ ꯊꯥꯗꯧ ꯃꯈꯥꯗ ꯀꯅꯥ ꯀꯅꯥ ꯂꯩꯒꯦꯕ? ꯑꯗꯨꯗꯤ ꯊꯥꯗꯧꯒꯤ ꯃꯈꯥ ꯂꯩꯕꯒ ꯁꯣꯝ ꯂꯩꯕꯒ ꯁꯤ ꯈꯦꯠꯅꯔꯒꯗꯤ ꯊꯥꯗꯧꯁꯦ ꯍꯥꯟꯅ ꯑꯣꯔꯤꯖꯤꯅꯦꯜ ꯑꯩꯈꯣꯏ ꯍꯥꯟꯅ ꯃꯅꯤꯄꯨꯔꯒꯤ ꯁꯤꯇꯤꯖꯦꯟꯅꯤ ꯂꯧꯔꯁꯦ, ꯄ꯭ꯔꯤ ꯏꯟꯗꯤꯄꯦꯟꯗꯦꯟ ꯃꯃꯥꯡꯗ ꯂꯩꯔꯝꯕꯁꯤꯡꯁꯦ ꯑꯗꯨ ꯂꯧꯔꯁꯦ꯫ ꯑꯗꯨꯗꯤ ꯑꯦꯅꯤ ꯀꯨꯀꯤ ꯇ꯭ꯔꯥꯏꯕ ꯂꯥꯛꯄꯁꯤꯡꯁꯤꯗꯤ ꯐꯣꯔꯦꯟꯗꯒꯤ ꯂꯥꯛꯄ ꯑꯅꯧꯕ ꯃꯣꯏ ꯁꯥꯒꯩ ꯃꯥꯟꯅꯕ ꯂꯥꯛꯄꯅꯦꯅ ꯑꯩꯈꯣꯏ ꯇ꯭ꯔꯤꯠ ꯇꯧꯔꯣꯏꯗꯕ ꯃꯔꯝ ꯀꯩ ꯂꯩꯒꯦꯕ? ꯑꯗꯨꯅ ꯃꯁꯤ ꯑꯩꯈꯣꯏ ꯆꯦꯛꯁꯤꯟꯅ ꯌꯦꯡꯕꯤꯕ ꯑꯃ ꯆꯪꯉꯤ꯫ ꯑꯗꯨꯅ ꯃꯁꯤꯗ ꯀꯩ ꯀꯩ ꯑꯁꯤꯗ ꯑꯩꯈꯣꯏ ꯑꯔꯥꯟꯕ ꯃꯌꯥꯝꯁꯤꯒꯤ ꯔꯥꯏꯠ, ꯑꯗꯨꯒ ꯇ꯭ꯔꯥꯏꯕ ꯁꯥꯔꯇꯤꯐꯤꯀꯦꯠ ꯄꯤꯕꯗꯁꯨ ꯑꯦꯛꯖꯥꯝꯄꯜ ꯅꯧ ꯅꯧꯅ ꯏꯁꯨ ꯇꯧꯕꯤꯔꯅꯨꯕ꯫ ꯅꯧꯅ ꯅꯧꯅ ꯏꯁꯨ ꯇꯧꯕꯗꯒꯤ ꯃꯥꯡꯖꯕ ꯑꯩ ꯀꯩꯅꯣ ꯍꯥꯏꯖꯒꯦꯕ꯫ ꯍꯧꯖꯤꯛ ꯂꯥꯛꯂꯤꯕ ꯃꯅꯤꯄꯨꯔꯗ ꯃꯔꯝ ꯆꯥꯗꯅ ꯄꯣꯄꯨꯂꯦꯁꯟ ꯍꯦꯟꯒꯠꯄ, ꯃꯔꯝ ꯆꯥꯗꯅ ꯃꯤꯁꯤꯡꯁꯦ ꯌꯥꯝꯅ ꯍꯦꯟꯒꯠꯂꯕ, ꯑꯗꯨ ꯈꯨꯟ ꯑꯅꯧꯕ ꯇꯥꯔꯤꯕ, ꯍꯧꯖꯤꯛ ꯔꯤꯀꯣꯛꯅꯥꯏꯖ ꯇꯧꯗꯕ ꯈꯨꯟ ꯌꯥꯝ ꯂꯩꯔꯤ꯫ ꯃꯗꯨꯁꯤꯡꯗꯨꯗꯤ ꯐꯣꯔꯦꯟꯅꯔꯅꯦ ꯇ꯭ꯔꯤꯠ ꯇꯧꯔꯗꯕꯅꯦꯕ꯫ ꯑꯗꯨꯗꯤ ꯔꯤꯀꯣꯛꯅꯥꯏꯖ ꯇꯧꯗꯕ ꯈꯨꯟꯗꯒꯤ ꯂꯩꯔꯤꯕ ꯃꯤꯁꯤꯡꯗꯨꯅ ꯇ꯭ꯔꯥꯏꯕ ꯁꯥꯔꯇꯤꯐꯤꯀꯦꯠ ꯂꯧꯕ ꯂꯥꯛꯄꯗ ꯀꯩꯒꯤ ꯄꯤꯔꯤꯅꯣꯕ? ꯑꯗꯨ ꯄꯤꯐꯝ ꯊꯣꯛꯇꯦꯕ꯫ ꯑꯗꯨ 900, 1000 ꯃꯌꯥ ꯔꯤꯀꯣꯛꯅꯥꯏꯖ ꯇꯧꯗꯕ ꯈꯨꯟ ꯈꯔ ꯂꯩꯔꯦ꯫ ꯑꯗꯨꯁꯤꯡꯒꯤ ꯈꯨꯟꯁꯤꯡꯗꯨ ꯒꯣꯔꯃꯦꯟꯒꯤ ꯔꯦꯀꯣꯔꯠꯇ ꯂꯣꯏꯅꯃꯛ ꯂꯩꯔꯦ꯫ ꯑꯗꯨꯗꯤ ꯃꯁꯤ ꯈꯨꯟꯗ ꯂꯥꯛꯄ ꯇ꯭ꯔꯥꯏꯕꯀꯤ ꯂꯤꯁ, ꯃꯁꯤ ꯈꯨꯟꯒꯤ ꯃꯤꯡꯗ ꯂꯥꯛꯄ ꯁꯥꯔꯇꯤꯐꯤꯀꯦꯠ, ST certificate ꯂꯧꯕ ꯂꯥꯛꯄꯁꯤꯡꯁꯦ ꯏꯁꯨ ꯇꯧꯕ ꯌꯥꯔꯣꯏ ꯍꯥꯏꯅ ꯒꯣꯔꯃꯦꯟꯅ ꯀꯩꯒꯤ ꯍꯥꯏꯗꯦ? ꯕꯠ ꯑꯣꯜꯔꯦꯗꯤ ꯁꯥꯔꯇꯤꯐꯤꯀꯦꯠ ꯄꯥꯏꯔꯝꯃꯗꯕꯅꯦꯕ꯫ ꯑꯗꯨ ꯄꯥꯏꯔꯝꯃꯁꯨ ꯃꯗꯨ ꯀꯦꯟꯁꯦꯜ ꯇꯧꯔꯗꯕꯅꯦꯕꯀꯣ꯫ ꯃꯁꯤ ꯑꯁꯤꯒꯨꯝꯕ ꯇꯧꯗ꯭ꯔꯗꯤ ꯑꯩꯈꯣꯏ ꯃꯅꯤꯄꯨꯔꯁꯤꯗ ꯀꯅꯥꯅ ꯀꯅꯥꯅꯣ ꯍꯧꯖꯤꯛ ꯈꯪꯗ꯭ꯔꯦ꯫ ꯂꯤꯁꯇꯨ ꯒꯣꯔꯃꯦꯟꯅ ꯂꯩꯔꯦ꯫ ꯑꯗꯨ ꯗꯤꯄꯥꯔꯠꯃꯦꯟ ꯈꯨꯗꯤꯡꯒꯤ, ꯑꯗꯣ ꯗꯤꯄꯨꯇꯤ ꯀꯃꯤꯁꯅꯔꯒꯤ, ꯑꯗꯨꯒ ꯁꯕ SDOꯁꯤꯡ, SDCꯁꯤꯡꯗ ꯂꯤꯁ ꯑꯃ, ꯈꯨꯟꯒꯤ ꯂꯤꯁꯇꯨ ꯊꯦꯠꯄꯤꯔꯣ꯫ ꯊꯦꯠꯄꯤꯔꯒ ꯃꯁꯤꯒꯤ ꯑꯦꯗ꯭ꯔꯦꯁꯇ ꯂꯥꯛꯄ ꯃꯈꯩꯁꯦ ꯁꯥꯔꯇꯤꯐꯤꯀꯦꯠ ꯏꯁꯨ ꯇꯧꯗꯕ ꯍꯥꯏꯅ ꯁꯦꯗꯨꯜ ꯇ꯭ꯔꯥꯏꯕꯀꯤ ꯍꯥꯏꯕ ꯑꯃꯈꯛ ꯂꯩꯕꯤꯌꯣꯕꯀꯣ꯫ ꯑꯗꯨ ꯃꯇꯝ ꯈꯛꯇꯗꯨꯗ, ꯑꯗꯨꯒ ꯊꯥꯗꯧꯅ ꯄꯤꯒꯗꯕ ꯀꯅꯥꯅꯣ? ꯑꯗꯨ ꯑꯦꯅꯤ ꯀꯨꯀꯤ ꯇ꯭ꯔꯥꯏꯕꯇꯤ ꯄꯤꯗ꯭ꯔꯁꯨ ꯌꯥꯔꯦꯅ ꯂꯧꯖꯩ ꯑꯩꯗꯤ꯫ ꯃꯈꯣꯏꯗꯤ ꯃꯑꯣꯡ ꯌꯥꯝ ꯇꯥꯗ꯭ꯔꯦ꯫ ꯑꯇꯣꯞꯄꯒꯤ ꯃꯤ ꯂꯩ, ꯍꯥꯟꯅ ꯂꯩꯔꯝꯕ ꯇ꯭ꯔꯥꯏꯕꯀꯤ ꯃꯤꯡꯗꯣ, ꯒꯥꯡꯇꯦꯁꯨ ꯋꯥꯏꯔꯦ, ꯑꯥꯏꯃꯣꯟꯁꯨ ꯋꯥꯏꯔꯦ, ꯑꯗꯨꯒ ꯁꯤꯝꯇꯦꯁꯨ ꯋꯥꯏꯔꯦ, ꯑꯦꯛꯖꯥꯝꯄꯜ꯫ ꯑꯗꯨꯒ ꯃꯣꯏꯅ ꯂꯣꯏꯅꯃꯛ ꯋꯥꯏꯈ꯭ꯔꯦꯕ꯫ ꯋꯥꯏꯔꯒ ꯑꯃꯨꯛ ꯑꯦꯅꯤ ꯀꯨꯀꯤ ꯇ꯭ꯔꯥꯏꯕ ꯂꯧꯕꯗ ꯍꯧꯖꯤꯛ ꯉꯁꯥꯏ ꯑꯩꯈꯣꯏ ꯁꯥꯟꯇꯅ ꯍꯥꯏꯔꯤꯗꯣ, ꯑꯇꯣꯞꯄ ꯑꯃ ꯂꯤꯠꯁꯤꯟꯕ ꯌꯥꯕꯒꯤ ꯈꯨꯗꯣꯡꯆꯥꯕ ꯂꯝꯕꯤ ꯑꯃꯈꯛꯀꯤꯗꯃꯛꯇ ꯊꯤꯔꯒ ꯇꯧꯕꯅꯦꯅ ꯂꯧꯁꯤ꯫ ꯑꯗꯨ ꯃꯇꯝ ꯑꯃꯗ ꯒꯣꯔꯃꯦꯟꯅ ꯂꯥꯟꯅ ꯃꯗꯨ ꯈꯪꯍꯧꯗꯅ ꯔꯤꯀꯣꯛꯅꯥꯏꯖꯦꯁꯟ ꯑꯃꯨꯛꯀ 2023ꯗ ꯑꯃꯨꯛ ꯂꯧꯁꯤꯟꯕ ꯇꯥꯔꯒꯁꯨ, 56ꯗ ꯂꯧꯊꯣꯛꯈꯤꯕꯗꯣ 23ꯗ ꯑꯃꯨꯛ ꯂꯧꯁꯤꯟꯕ ꯇꯥꯔꯒꯁꯨ, ꯃꯗꯨ ꯍꯧꯖꯤꯛꯁꯨ ꯑꯃꯨꯛ ꯂꯧꯊꯣꯛꯄ ꯌꯥꯏꯑꯕ꯫ ꯑꯔꯥꯟꯕꯗꯨꯗꯤ ꯀꯨꯏꯅ ꯄꯥꯏꯕ ꯀꯥꯟꯅꯗꯦ꯫ ꯄꯥꯏꯔꯨꯕꯗ ꯃꯗꯨ ꯑꯩꯈꯣꯏ ꯀꯣꯟꯅ ꯑꯩꯈꯣꯏ ꯃꯩ ꯑꯃꯨꯛ ꯍꯧꯔꯒ ꯄ꯭ꯔꯣꯕ꯭ꯂꯦꯝ ꯑꯃꯨꯛ ꯊꯣꯛꯀꯗꯕꯅꯤ꯫ ꯍꯧꯖꯤꯛ ꯈꯪꯂꯤꯉꯩꯗ ꯍꯥꯟꯅ ꯂꯧꯊꯣꯛꯁꯤ꯫ ꯑꯗꯨꯒ ꯃꯁꯤ ꯂꯧꯊꯣꯛꯑꯝꯗꯥꯏꯁꯤꯗ ꯍꯧꯖꯤꯛ ꯚꯦꯔꯤꯐꯤꯀꯦꯁꯟ ꯀꯃꯤꯇꯤꯗꯨ ꯑꯩꯗꯤ ꯍꯟꯖꯤꯟꯃꯨꯛ ꯍꯥꯏꯈꯤꯒꯦ꯫ ꯃꯁꯤ ꯇꯧꯕ ꯈꯛꯇꯗ ꯑꯩꯈꯣꯏꯒꯤ ꯑꯆꯨꯝꯕꯗꯨ ꯊꯣꯛꯀꯅꯤ ꯍꯥꯏꯅ ꯑꯩ ꯑꯔꯣꯏꯕ ꯔꯥꯎꯟꯁꯤꯗ ꯑꯗꯨꯝ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯍꯥꯏꯔꯤꯕ ꯁꯤꯒꯤ ꯂꯩꯔꯤꯕ ꯑꯃꯣꯠꯄꯁꯤꯡ ꯍꯥꯏꯕ ꯇꯥꯔꯦ, ꯃꯅꯤꯄꯨꯔ ꯒꯚꯔꯟꯃꯦꯟꯠꯀꯤ ꯃꯅꯨꯡꯗ ꯂꯩꯔꯤꯕ ꯑꯩꯈꯣꯏ ꯑꯦꯗꯃꯤꯅꯤꯁꯇ꯭ꯔꯦꯁꯟꯁꯦ ꯐꯦꯜ ꯑꯣꯏꯔꯦ ꯍꯥꯏꯕꯒ ꯆꯞ ꯃꯥꯟꯅꯅ ꯍꯥꯏꯕ ꯌꯥꯔꯕꯅꯤ꯫ ꯃꯁꯤꯗ ꯂꯩꯔꯤꯕ ꯑꯃꯣꯠꯄꯁꯤꯡꯁꯦ ꯃꯁꯤ ꯑꯩꯈꯣꯏ ꯆꯨꯝꯊꯣꯛꯅꯕꯒꯤꯗꯃꯛꯇ ꯚꯦꯔꯤꯐꯤꯀꯦꯁꯟ ꯀꯃꯤꯇꯤ ꯑꯃꯈꯛꯇꯤ ꯁꯦꯝꯕ ꯗꯔꯀꯥꯔ ꯑꯣꯏ ꯍꯥꯏꯕꯅꯤ꯫ ꯃꯁꯤꯗ ꯑꯩꯈꯣꯏꯒꯤ ꯃꯅꯤꯄꯨꯔꯒꯤ ꯂꯩꯔꯤꯕ ꯑꯩꯈꯣꯏ ꯇꯣꯉꯥꯟ ꯇꯣꯉꯥꯟꯕ ꯀꯝꯃ꯭ꯌꯨꯅꯤꯇꯤꯁꯤꯡꯒꯤ CSOꯁꯤꯡꯒꯤ ꯑꯄꯨꯟꯕ ꯑꯣꯏꯅ ꯃꯁꯤꯅ ꯇꯧꯍꯟꯅꯤꯡꯕꯒꯤ ꯋꯥꯐꯝꯁꯨ ꯑꯩꯈꯣꯏ ꯑꯣꯖꯥꯅꯁꯨ ꯌꯥꯝ ꯐꯖꯅꯁꯨ ꯐꯣꯡꯗꯣꯛꯄꯤꯔꯤ꯫